ꯏꯕꯦꯝꯃ, ꯆꯥꯎꯕ ꯍꯣꯏꯒꯤ ꯈꯥꯃꯦꯟ ꯍꯦꯛꯏ ꯍꯥꯏꯗꯨꯅ ꯃꯤꯉꯣꯟꯗ ꯄꯥꯎ ꯆꯦꯜꯂꯛꯏ꯫ ꯏꯃꯥ ꯈꯥꯃꯦꯟꯗꯣ ꯑꯃꯨꯛꯇ ꯂꯧꯔꯨꯒꯦ꯫ ꯉꯁꯤꯁꯨ ꯄꯣꯠ ꯑꯃꯠꯇ ꯂꯩꯇ꯭ꯔꯕꯅꯤꯅ ꯀꯩꯊꯦꯜ ꯆꯠꯇ꯭ꯔꯦ꯫ ꯑꯗꯨꯅ ꯏꯃꯥꯅꯦ ꯈꯥꯃꯦꯟꯗꯣ ꯑꯃꯨꯛꯇ ꯂꯧꯔꯨꯈꯤꯒꯦ꯫ ꯅꯪ ꯇꯥꯆꯧꯁꯨ ꯑꯉꯥꯡ ꯇꯨꯏꯁꯟ ꯇꯧꯕ ꯆꯠꯈꯤꯕꯗꯣ ꯍꯜꯂꯛꯂꯅꯤ꯫ ꯍꯜꯂꯛꯂꯕꯗꯤ ꯆꯥꯛ ꯂꯥꯝꯃꯦ ꯑꯃꯨꯛ ꯍꯥꯏꯔꯅꯤ꯫ ꯅꯪꯅꯦ ꯆꯥꯛꯇꯣ ꯈꯔ ꯉꯟꯅ ꯍꯦꯛ ꯊꯣꯡꯗꯣꯛꯄꯤꯔꯒ ꯊꯝꯕꯤꯔꯣꯀꯣ꯫ ꯍꯣꯏ ꯏꯃꯥ, ꯊꯣꯡꯂꯒꯦ꯫ ꯑꯗꯣ ꯏꯃꯥ, ꯀꯔꯤ ꯏꯟꯖꯥꯡꯅꯣ ꯊꯣꯡꯒꯗꯣꯏꯁꯤꯕꯣ? ꯍꯤꯟꯖꯥꯡꯗꯤꯅꯦ, ꯏꯃꯥꯅ ꯃꯅꯤꯡꯗꯒꯤ ꯌꯦꯟꯗꯦꯝ ꯍꯦꯛꯂꯝꯂꯕꯅꯤ꯫ ꯃꯗꯨꯒ ꯁꯣꯏꯕꯨꯝꯒ ꯍꯦꯛꯇ ꯏꯔꯣꯟꯁꯤꯜꯂꯣ ꯏꯕꯦꯝꯃ꯫ ꯐꯔꯦ, ꯑꯗꯨꯗꯤ ꯏꯃꯥ ꯈꯥꯃꯦꯟꯗꯣ ꯑꯃꯨꯛꯇ ꯂꯧꯔꯨꯈꯤꯒꯦꯀꯣ꯫ ꯅꯪ ꯆꯥꯛꯇꯣ ꯊꯣꯡꯗꯣꯛꯂꯣ꯫ ꯏꯇꯥꯎ, ꯀꯗꯥꯏꯗ ꯆꯠꯂꯨꯏꯅꯣ ꯏꯇꯥꯎꯕꯨ? ꯏꯇꯥꯎ, ꯑꯉꯥꯡ ꯈꯔ ꯇꯨꯏꯁꯟ ꯇꯧꯔꯤꯌꯦ, ꯑꯗꯨꯒꯤ ꯆꯠꯂꯨꯕꯅꯤꯗ ꯏꯇꯥꯎ꯫ ꯑꯗꯨ ꯏꯇꯥꯎ, ꯅꯪꯕꯨ ꯍꯟꯗꯛ SI ꯈꯔ ꯀꯧꯗꯣꯔꯤ ꯍꯥꯏꯔꯤꯕꯁꯤꯕꯨ ꯆꯦ ꯆꯥꯡꯒ ꯑꯃꯠꯇ ꯊꯥꯖꯟꯗ꯭ꯔꯕꯣ? ꯊꯥꯖꯟꯗ꯭ꯔꯦꯗ ꯏꯇꯥꯎ꯫ ꯊꯥꯖꯜꯂꯨꯔꯒ ꯀꯔꯤꯕꯨ ꯀꯥꯟꯅꯔꯨꯅꯤ? ꯁꯦꯟ ꯅꯝꯅꯤꯡꯉꯥꯏ ꯄꯩꯁꯥꯗꯤ ꯂꯩꯇꯕꯅꯤꯅ꯫ ꯍꯧꯖꯤꯛ ꯃꯇꯝꯗꯤ ꯏꯇꯥꯎ, ꯁꯦꯟ ꯌꯥꯎꯗ꯭ꯔꯗꯤ ꯊꯕꯛ ꯇꯧꯕꯒꯁꯦ ꯑꯃꯠꯇ ꯌꯥꯗ꯭ꯔꯕꯅꯤ꯫ ꯍꯦꯔꯦ ꯏꯇꯥꯎ, ꯍꯧꯖꯤꯛ ꯂꯥꯛꯏꯕ ꯁꯔꯀꯥꯔꯁꯤꯗꯤꯅꯦ, ꯁꯦꯟꯖꯥ ꯊꯨꯝꯖꯥꯒ ꯑꯃꯠꯇ ꯇꯧꯕ ꯖꯥꯠ ꯅꯠꯇꯦ ꯏꯇꯥꯎ꯫ ꯑꯩꯒꯤꯁꯨ ꯅꯝꯅꯤꯡꯉꯥꯏ ꯁꯦꯟꯒ ꯑꯃꯠꯇ ꯂꯩꯇꯦꯗ꯫ ꯑꯩꯗꯤ ꯉꯔꯥꯡ ꯆꯦ ꯆꯥꯡ ꯊꯥꯖꯜꯂꯨꯔꯦ꯫ ꯑꯗꯨ ꯏꯇꯥꯎ, ꯅꯪꯁꯨ ꯇ꯭ꯔꯥꯏ ꯇꯧꯍꯧꯅꯕ ꯇꯧꯁꯦ꯫ ꯉꯁꯤꯅ ꯂꯥꯁ ꯗꯦꯠ ꯑꯣꯏꯔꯦ ꯍꯥꯏꯔꯕꯅꯤ꯫ ꯑꯗꯨꯅ ꯏꯇꯥꯎꯒꯤꯗꯣ ꯑꯩꯈꯣꯏ ꯑꯅꯤ ꯆꯠꯂꯒ ꯆꯦ ꯆꯥꯡꯗꯣ ꯊꯥꯖꯜꯂꯨꯔꯁꯤ ꯏꯇꯥꯎ꯫ ꯏꯇꯥꯎꯗꯤ ꯂꯥꯏꯔꯤꯛꯁꯨ ꯌꯥꯝꯅ ꯍꯩꯕꯅꯤꯅ ꯈꯜꯂꯛꯄꯁꯨ ꯌꯥꯏ꯫ ꯑꯩꯈꯣꯏꯗꯤ ꯏꯇꯥꯎꯒ ꯌꯦꯡꯅꯔꯨꯔꯕꯗꯤ ꯂꯥꯏꯔꯤꯛꯇ ꯍꯥꯏꯔꯕꯗꯤ ꯅꯣꯞꯄꯅꯤꯗ ꯏꯇꯥꯎ꯫ ꯑꯗꯨꯅ ꯏꯇꯥꯎ, ꯇ꯭ꯔꯥꯏ ꯑꯝꯇ ꯇꯧꯍꯧꯁꯤ꯫ ꯐꯔꯦ ꯏꯇꯥꯎ, ꯏꯇꯥꯎꯅ ꯍꯥꯏꯔꯕꯅꯤꯅ ꯂꯥꯏꯕꯛ ꯌꯦꯡꯂꯒꯦ꯫ ꯑꯗꯨ ꯏꯇꯥꯎ, ꯅꯪ ꯌꯨꯝꯗ ꯂꯩꯔꯝꯃꯣ, ꯑꯩ ꯌꯨꯝꯕꯨꯛꯇꯪ ꯆꯪꯂꯨꯈꯤꯒꯦ꯫ ꯑꯗꯨꯒ ꯏꯇꯥꯎ ꯍꯣꯏꯒꯤ ꯌꯨꯝꯗ ꯂꯥꯛꯑꯒꯦ, ꯑꯗꯨꯒ ꯏꯇꯥꯎꯒ ꯄꯨꯟꯅ ꯆꯠꯃꯤꯟꯅꯔꯁꯤ꯫ ꯏꯆꯟꯇꯣꯝꯕꯤ, ꯏꯃꯥꯗꯤ? ꯇꯥꯆꯧ, ꯏꯃꯥꯗꯤ ꯀꯀꯥ ꯆꯥꯎꯕ ꯍꯣꯏꯒꯤ ꯄꯣꯠ ꯆꯩ ꯈꯔ ꯍꯦꯛꯏ ꯍꯥꯏꯗꯨꯅ ꯂꯧ ꯂꯥꯛꯑꯣ ꯍꯥꯏꯗꯨꯅ ꯆꯠꯈꯤꯌꯦ, ꯍꯌꯦꯡ ꯀꯩꯊꯦꯜꯗ ꯄꯨꯅꯕ꯫ ꯀꯩꯗꯧꯔꯒꯦ ꯇꯥꯆꯧ? ꯑꯁ, ꯀꯃꯥꯏ ꯇꯧꯅꯤ ꯑꯗꯨꯗꯤ? ꯑꯩꯅꯗꯤ ꯏꯃꯥꯗꯒꯤ ꯁꯦꯟ ꯈꯔ ꯂꯧꯔꯒ ꯊꯕꯛꯀꯤ ꯆꯦ ꯆꯥꯡ ꯈꯤꯇ ꯊꯥꯖꯤꯜꯂꯨꯒꯦ ꯇꯧꯕꯅꯤ꯫ ꯀꯃꯥꯏ ꯇꯧꯅꯤ ꯇꯧꯔꯤꯁꯤꯗꯤ? ꯇꯥꯆꯧ, ꯏꯃꯥꯗꯤ ꯆꯠꯈꯤꯕꯕꯨ ꯀꯨꯏꯗ꯭ꯔꯤꯅꯦ꯫ ꯏꯃꯥ ꯉꯥꯏꯔꯕꯗꯤ ꯇꯥꯆꯧꯁꯨ ꯊꯦꯡꯂꯅꯤ꯫ ꯇꯥꯆꯧꯒꯤ ꯁꯦꯜꯗꯨꯕꯨ ꯀꯌꯥꯅꯣ? ꯑꯩꯒꯤ ꯂꯪ ꯂꯧꯒꯦ ꯍꯥꯏꯗꯨꯅ ꯁꯦꯜ ꯈꯔꯗꯤ ꯊꯝꯕꯅꯤ꯫ ꯃꯗꯨ ꯍꯦꯛꯇ ꯄꯨꯔꯒꯦꯔꯥ ꯇꯥꯆꯧ? ꯐꯔꯦ ꯏꯆꯟꯇꯣꯝꯕꯤ, ꯅꯪꯒꯤ ꯁꯦꯟꯗꯣ ꯇꯥꯆꯧꯗ ꯄꯤꯔꯛꯑꯣ꯫ ꯏꯃꯥ ꯉꯥꯏꯗꯨꯅ ꯂꯩꯔꯕꯗꯤ ꯇꯥꯆꯧꯁꯦ ꯊꯦꯡꯈ꯭ꯔꯒꯅꯤ꯫ ꯅꯪꯒꯤ ꯁꯦꯟꯗꯣ ꯇꯥꯆꯧꯅꯅꯦ ꯑꯉꯥꯡ ꯇꯨꯏꯁꯟ ꯇꯧꯕꯒꯤ ꯁꯦꯟ ꯄꯤꯅꯔꯛꯂꯀꯥꯟꯗ ꯁꯣꯏꯗꯅ ꯄꯤꯔꯒꯦ꯫ ꯇꯥꯆꯧ, ꯅꯆꯜꯒꯤ ꯁꯦꯜꯗꯨꯗꯤ ꯄꯤꯔꯛꯇ꯭ꯔꯕꯁꯨ ꯌꯥꯏꯗ꯫ ꯇꯥꯆꯧꯅ ꯃꯇꯤꯛ ꯆꯥꯕ ꯃꯤ ꯑꯃ ꯑꯣꯏꯕꯗꯨꯅꯤ ꯅꯆꯜꯅ ꯉꯥꯏꯖꯔꯤꯕꯁꯦ꯫ ꯐꯔꯦ ꯏꯕꯦꯝꯃ, ꯇꯥꯆꯧꯁꯦ ꯊꯦꯡꯈ꯭ꯔꯒꯅꯤ꯫ ꯅꯪꯒꯤ ꯄꯩꯁꯥꯗꯣ ꯀꯗꯥꯏꯅꯣ ꯄꯤꯔꯣ꯫ ꯇꯥꯆꯧ, ꯉꯥꯏꯍꯥꯛ ꯉꯥꯏꯕꯤꯔꯝꯃꯣ, ꯑꯩ ꯄꯩꯁꯥꯗꯣ ꯑꯃꯨꯛꯇ ꯂꯧꯊꯣꯛꯎꯈꯤꯒꯦ꯫ ꯇꯥꯆꯧ, ꯄꯩꯁꯥ ꯍꯥꯏꯕꯗꯣ ꯁꯤꯗ ꯂꯩꯔꯦꯁꯦ꯫ ꯑꯗꯣ ꯇꯥꯆꯧ, ꯆꯥꯛꯁꯨ ꯂꯣꯏꯔꯒ ꯂꯩꯔꯕꯅꯦ, ꯆꯥꯛꯇꯣ ꯆꯥꯔꯒ ꯆꯠꯂꯣ꯫ ꯏꯕꯦꯝꯃ, ꯇꯥꯆꯧ ꯆꯥꯛ ꯆꯥꯔꯔꯣꯏꯒꯦ, ꯊꯦꯡꯈ꯭ꯔꯒꯅꯤ꯫ ꯍꯣꯔꯦꯟ ꯍꯜꯂꯛꯑꯒ ꯆꯥꯔꯒꯦ꯫ ꯑꯗꯨꯗꯤ ꯇꯥꯆꯧ ꯑꯃꯨꯛ ꯆꯠꯂꯨꯈꯤꯒꯦꯀꯣ꯫ ꯅꯪ ꯐꯖ ꯐꯖꯅ ꯌꯨꯝꯁꯤꯗ ꯂꯩꯔꯝꯃꯨꯀꯣ꯫ ꯏꯃꯥ, ꯅꯆꯥ ꯑꯃꯨꯛ ꯆꯠꯆꯔꯨꯈꯤꯒꯦ꯫ ꯐꯔꯦ ꯐꯔꯦ, ꯆꯠꯂꯨꯔꯣ꯫ ꯏꯆꯥ ꯃꯥꯏ ꯄꯥꯛꯄ ꯑꯣꯏꯔꯛꯎꯀꯣ꯫ ꯏꯆꯥꯅꯅꯦ ꯃꯇꯤꯛ ꯆꯥꯕ ꯃꯤ ꯑꯃ ꯑꯣꯏꯕꯗꯨꯅꯤꯅꯦ ꯅꯆꯜꯒ ꯏꯃꯥꯒꯅ ꯉꯥꯏꯔꯤꯕꯁꯦ꯫ ꯐꯔꯦ ꯐꯔꯦ, ꯏꯆꯥꯒꯤ ꯏꯟꯇꯔꯚ꯭ꯌꯨ ꯍꯥꯏꯕꯗꯣ ꯊꯦꯡꯈ꯭ꯔꯒꯅꯤ, ꯆꯠꯅꯕ ꯇꯧꯔꯣ꯫ ꯍꯣꯏ ꯏꯃꯥ, ꯆꯠꯂꯨꯈꯤꯒꯦ꯫ ꯅꯆꯥ ꯃꯥꯏ ꯄꯥꯛꯄ ꯑꯣꯏꯖꯔꯛꯀꯦ꯫ ꯏꯆꯟꯇꯣꯝꯕꯤ, ꯇꯥꯆꯧ ꯑꯃꯨꯛ ꯆꯠꯂꯨꯈꯤꯒꯦꯀꯣ꯫ ꯍꯣꯏ ꯇꯥꯆꯧ, ꯆꯠꯂꯨꯔꯣ꯫ ꯐꯖ ꯐꯖꯅ ꯆꯠꯂꯨꯀꯣ ꯇꯥꯆꯧ꯫ ꯏꯇꯥꯎ, ꯅꯪꯗꯤ ꯅꯔꯥꯏꯕꯛ ꯌꯥꯝꯅ ꯐꯩꯀꯣ꯫ ꯉꯁꯤ ꯍꯥꯏꯕ ꯅꯨꯃꯤꯠꯁꯤꯗꯒꯤꯗꯤ ꯏꯇꯥꯎꯗꯤ ꯄꯨꯂꯤꯁ ꯑꯣꯐꯤꯁꯥꯔ ꯑꯃ ꯍꯥꯏꯕꯗꯣ ꯑꯣꯏꯔꯕꯅꯤꯀꯣ꯫ ꯏꯇꯥꯎꯒꯤ ꯄꯥꯎ ꯑꯁꯤ ꯇꯥꯕꯗ ꯏꯆꯟꯒ ꯏꯃꯥꯒꯗꯤ ꯌꯥꯝꯅ ꯍꯔꯥꯎꯔꯅꯤ꯫ ꯏꯇꯥꯎ, ꯃꯁꯤ ꯄꯨꯝꯅꯃꯛꯁꯦ ꯏꯇꯥꯎ ꯅꯪꯒꯤ ꯃꯄꯥꯟꯗꯒꯤꯅꯤ꯫ ꯅꯪꯅ ꯑꯩꯉꯣꯟꯗ ꯍꯥꯏꯕꯤꯔꯝꯗ꯭ꯔꯕꯗꯤ ꯑꯩ ꯉꯁꯤ ꯄꯨꯂꯤꯁ ꯑꯣꯐꯤꯁꯥꯔ ꯍꯥꯏꯕꯁꯤ ꯑꯣꯏꯔꯝꯃꯣꯏ꯫ ꯏꯇꯥꯎ, ꯅꯪꯒꯤ ꯂꯃꯟꯗꯤ ꯑꯩꯅ ꯈꯛ ꯀꯥꯎꯔꯣꯏ꯫ ꯅꯪꯁꯨ ꯏꯇꯥꯎ ꯅꯤꯡꯉꯝꯅꯒꯅꯨ꯫ ꯍꯟꯗꯛ ꯈꯜꯍꯧꯗ꯭ꯔꯕꯁꯨ ꯃꯊꯪꯗ ꯈꯟꯅꯕ ꯁꯣꯏꯗꯅ ꯇꯧꯁꯤ ꯏꯇꯥꯎ꯫ ꯑꯩꯁꯨ ꯏꯇꯥꯎꯒꯤꯗꯃꯛꯇ ꯑꯉꯝꯕ ꯃꯇꯦꯡ ꯁꯣꯏꯗꯅ ꯄꯥꯡꯖꯒꯦ꯫ ꯍꯣꯏ ꯏꯇꯥꯎ, ꯑꯩꯒꯤꯗꯤ ꯀꯩꯁꯨ ꯈꯟꯗ꯭ꯔꯦꯗ ꯏꯇꯥꯎ, ꯈꯟꯗ꯭ꯔꯕꯁꯨ꯫ ꯏꯇꯥꯎ ꯈꯜꯂꯛꯄꯁꯤꯃꯨꯛ ꯋꯥꯈꯜ ꯅꯨꯡꯉꯥꯏꯕ ꯂꯩꯇ꯭ꯔꯦ꯫ ꯏꯇꯥꯎ, ꯏꯃꯥꯒ ꯏꯆꯟꯒꯗ ꯄꯥꯎꯗꯣ ꯇꯝꯃꯨꯔꯣ꯫ ꯏꯃꯥꯒ ꯏꯆꯟꯒ ꯄꯥꯎ ꯑꯁꯤ ꯇꯥꯕꯗꯁꯨ ꯌꯥꯝꯅ ꯍꯔꯥꯎꯔꯅꯤ꯫ ꯑꯩ ꯑꯃꯨꯛ ꯂꯩꯍꯧꯔꯒꯦꯀꯣ ꯏꯇꯥꯎ꯫ ꯍꯣꯏ ꯏꯇꯥꯎ, ꯑꯩꯁꯨ ꯆꯠꯅꯕ ꯇꯧꯔꯒꯦ꯫ ꯑꯗꯨ ꯏꯇꯥꯎ, ꯍꯣꯔꯦꯟ ꯅꯨꯃꯤꯗꯥꯡꯗꯣ ꯑꯩꯈꯣꯏꯗ ꯍꯥꯎꯔꯁꯨ ꯍꯥꯎꯇ꯭ꯔꯁꯨ ꯆꯥꯛ ꯆꯔꯥ ꯑꯃꯗꯤ ꯆꯥꯃꯤꯟꯅꯁꯤꯀꯣ꯫ ꯍꯣꯏ ꯏꯇꯥꯎ, ꯍꯣꯔꯦꯟ ꯅꯨꯃꯤꯗꯥꯡꯗꯣ ꯑꯩ ꯂꯥꯛꯑꯒꯦ, ꯑꯗꯨꯒ ꯆꯥꯃꯤꯟꯅꯔꯁꯤ ꯏꯇꯥꯎ꯫ ꯐꯔꯦ ꯑꯗꯨꯗꯤ ꯏꯇꯥꯎ, ꯑꯩ ꯑꯃꯨꯛ ꯆꯠꯂꯨꯈꯤꯒꯦꯀꯣ꯫ ꯏꯃꯥ, ꯏꯆꯟꯇꯣꯝꯕꯤ, ꯇꯥꯕ꯭ꯔꯣ ꯑꯩꯅ ꯀꯧꯔꯤꯁꯦ? ꯃꯄꯥꯟꯗ ꯑꯝꯇ ꯊꯣꯛꯂꯛꯑꯣ꯫ ꯀꯩꯗꯧꯔꯒꯦ ꯇꯥꯆꯧ? ꯑꯗꯨꯌꯥꯝ ꯀꯟ ꯀꯟꯅ ꯀꯧꯕꯤꯔꯤꯕꯗꯨꯕꯣ? ꯏꯃꯥꯗꯤ ꯏꯅꯦ ꯊꯔꯣꯍꯣꯏꯗ ꯃꯔꯨꯞ ꯄꯩꯁꯥ ꯊꯤꯜꯂꯨꯅꯤꯅ ꯆꯠꯈ꯭ꯔꯤꯌꯦ꯫ ꯀꯔꯤ ꯇꯧꯕ ꯌꯥꯎꯔꯒꯦ ꯇꯥꯆꯧ? ꯏꯆꯟꯇꯣꯝꯕꯤ, ꯇꯥꯆꯧꯅ SIꯒꯤ ꯏꯟꯇꯔꯚ꯭ꯌꯨ ꯑꯃ ꯊꯥꯈꯤꯕꯗꯣ ꯇꯥꯆꯧ ꯈꯜꯂꯦꯅꯦ꯫ ꯁꯤꯗꯒꯤꯗꯤ ꯏꯆꯟꯒ ꯏꯃꯥꯒꯁꯨ ꯅꯨꯡꯉꯥꯏꯅ ꯊꯝꯂꯗꯕꯅꯤ꯫ ꯑꯋꯥꯠꯄ ꯑꯃꯠꯇ ꯂꯩꯍꯟꯗꯕ ꯃꯈꯩ ꯏꯃꯥꯁꯨ ꯁꯤꯗꯒꯤꯗꯤ ꯀꯩꯊꯦꯜꯒ ꯑꯝꯇ ꯆꯠꯂꯔꯣꯏꯗꯕꯅꯤ꯫ ꯀꯔꯤ ꯍꯥꯏꯕ ꯇꯥꯆꯧ? ꯑꯁꯦꯡꯕꯩꯔꯣ ꯇꯥꯆꯧ? ꯑꯁ, ꯏꯃꯥꯅ ꯇꯥꯔꯕꯗꯤ ꯌꯥꯝꯅ ꯍꯔꯥꯎꯖꯔꯅꯤꯗ꯫ ꯑꯁ, ꯉꯁꯤ ꯅꯨꯃꯤꯠꯁꯤ ꯌꯥꯝꯅ ꯅꯨꯡꯉꯥꯏꯖꯈ꯭ꯔꯦꯗ ꯑꯣꯟꯊꯣꯛꯅ ꯇꯥꯆꯧꯒꯤ ꯄꯥꯎꯁꯦ ꯇꯥꯕꯗ꯫ ꯑꯁꯨꯝꯅ ꯊꯣꯏꯕ ꯑꯃꯗꯤ ꯃꯍꯥꯛꯀꯤ ꯃꯆꯟꯅꯨꯄꯤꯅ ꯋꯥꯔꯤ ꯁꯥꯟꯅꯔꯤꯉꯩ ꯇꯥꯟꯖꯥ ꯑꯗꯨꯗ ꯃꯃꯥ ꯂꯩꯃꯁꯨ ꯊꯣꯡꯒꯥꯜꯂꯣꯝꯗꯒꯤ ꯆꯪꯂꯛꯂꯝꯃꯤ꯫ ꯀꯔꯤ ꯋꯥꯔꯤꯅꯣꯅꯦ ꯅꯆꯤꯜ ꯅꯅꯥꯎꯅ ꯑꯗꯨꯌꯥꯝ ꯍꯔꯥꯎ ꯍꯔꯥꯎꯅ ꯁꯥꯟꯅꯔꯤꯕꯗꯨꯕꯣ? ꯏꯃꯥ, ꯑꯩꯈꯣꯏ ꯇꯥꯆꯧꯅ ꯏꯟꯇꯔꯚ꯭ꯌꯨ ꯑꯃ ꯌꯥꯎꯈꯤꯕꯗꯣ, ꯑꯗꯨꯗꯣ ꯑꯩꯈꯣꯏ ꯇꯥꯆꯧ ꯈꯜꯂꯦꯕ ꯏꯃꯥ꯫ ꯑꯩꯈꯣꯏ ꯇꯥꯆꯧꯁꯦ ꯊꯕꯛ ꯐꯪꯉꯕꯅꯤ ꯏꯃꯥ꯫ ꯑꯩꯈꯣꯏ ꯇꯥꯆꯧꯁꯦ ꯁꯤꯗꯒꯤꯗꯤ SI ꯀꯥꯏꯗꯣ ꯑꯣꯏꯗꯣꯔꯕꯅꯦ꯫ ꯏꯃꯥꯁꯨ ꯀꯩꯊꯦꯜ ꯆꯠꯍꯜꯂꯔꯣꯏ ꯍꯥꯏ꯫ ꯑꯩꯈꯣꯏ ꯇꯥꯆꯧꯅꯅꯦ ꯏꯃꯥꯒ ꯑꯩꯒꯁꯦ ꯅꯨꯡꯉꯥꯏꯅ ꯊꯝꯅꯤꯅ ꯍꯥꯏꯔꯤꯕ ꯑꯗꯨꯒꯤ ꯅꯣꯛꯂꯤꯕꯅꯤ ꯏꯃꯥ꯫ ꯀꯔꯤ ꯍꯥꯏꯕ? ꯊꯣꯏꯕ, ꯅꯆꯜꯅ ꯍꯥꯏꯔꯤꯕꯁꯤꯕꯨ ꯑꯁꯦꯡꯕꯔꯅꯦ? ꯏꯃꯥꯗꯤ ꯑꯣꯟꯊꯣꯛꯅ ꯅꯨꯡꯉꯥꯏꯖꯈ꯭ꯔꯦꯗ ꯇꯧꯔꯤꯕꯁꯦ꯫ ꯏꯆꯥ ꯄꯣꯛꯆꯕꯒꯤ ꯃꯍꯩ ꯌꯥꯜꯂꯦꯗꯅ ꯅꯃꯥꯗꯤ꯫ ꯑꯁꯦꯡꯕꯒꯤꯅꯤ ꯏꯃꯥ, ꯑꯩ ꯊꯕꯛ ꯈꯜꯂꯕꯅꯤ꯫ ꯏꯃꯥꯅ ꯄꯥꯝꯖꯕ ꯄꯨꯂꯤꯁ ꯑꯣꯐꯤꯁꯥꯔ ꯍꯥꯏꯕꯗꯣ ꯉꯁꯤꯗꯒꯤꯗꯤ ꯅꯆꯥ ꯊꯣꯏꯕꯁꯦ ꯑꯣꯏꯔꯕꯅꯤꯅꯦ ꯏꯃꯥ꯫ ꯑꯣꯟꯊꯣꯛꯅ ꯅꯨꯡꯉꯥꯏꯖꯔꯦꯗꯀꯣ ꯏꯃꯥꯗꯤ꯫ ꯏꯆꯥꯒꯤ ꯄꯥꯎꯁꯦ ꯇꯥꯕꯗ ꯏꯃꯥ ꯄꯦꯜꯂꯦ꯫ ꯏꯃꯥ ꯌꯥꯝꯅ ꯅꯨꯡꯉꯥꯏꯔꯦ꯫ ꯉꯁꯤꯒꯤ ꯃꯤꯀꯨꯞ ꯑꯁꯤꯗ ꯅꯄꯥꯕꯨꯡꯗꯨꯁꯨ ꯂꯩꯖꯔꯝꯃꯕꯗꯤ ꯃꯍꯥꯛꯁꯨ ꯌꯥꯝꯅ ꯍꯔꯥꯎꯖꯒꯗꯕꯅꯤꯗꯣ ꯇꯧꯔꯤꯕꯁꯦ꯫ ꯐꯔꯦ, ꯃꯁꯤꯒꯤ ꯋꯥꯁꯦ ꯇꯣꯛꯂꯣ꯫ ꯅꯪꯒꯤ ꯅꯇꯥꯎꯗꯨꯅ ꯀꯃꯥꯏꯅ ꯇꯧꯈ꯭ꯔꯦ ꯏꯕꯨꯡꯉꯣ? ꯏꯃꯥ, ꯏꯇꯥꯎ ꯔꯥꯖꯨꯗꯣ ꯈꯜꯂꯛꯇ꯭ꯔꯦ꯫ ꯃꯥ ꯋꯥꯈꯜ ꯌꯥꯝꯅ ꯅꯨꯡꯉꯥꯏꯇꯅ ꯂꯩꯍꯧꯏ꯫ ꯏꯇꯥꯎꯒꯤ ꯃꯇꯧꯗꯨ ꯎꯕꯗ ꯏꯃꯥ, ꯑꯩꯁꯨ ꯋꯥꯈꯜ ꯌꯥꯝꯅ ꯅꯨꯡꯉꯥꯏꯇꯦ꯫ ꯅꯇꯥꯎꯗꯨꯇꯪꯒ ꯌꯥꯎꯖꯔꯝꯃꯕꯗꯤ ꯏꯃꯥꯅ ꯉꯁꯤ ꯅꯨꯡꯉꯥꯏꯔꯤꯕꯁꯦ ꯑꯃꯨꯛꯀ ꯍꯦꯟꯅ ꯅꯨꯡꯉꯥꯏꯔꯝꯕꯁꯨ ꯌꯥꯏ ꯏꯕꯨꯡꯉꯣ꯫ ꯑꯗꯨꯕꯨꯅꯦ, ꯏꯃꯥꯅ ꯍꯥꯏꯒꯗꯕꯗꯤ ꯅꯪꯒꯤ ꯅꯇꯥꯎꯗꯣ ꯃꯇꯝ ꯄꯨꯝꯅꯃꯛꯇ ꯀꯥꯎꯊꯣꯛꯄ ꯌꯥꯗꯦꯀꯣ ꯏꯕꯨꯡꯉꯣ꯫ ꯅꯪꯅ ꯉꯁꯤ ꯃꯇꯤꯛ ꯆꯥꯕ ꯃꯤ ꯑꯃ ꯑꯣꯏꯔꯤꯕꯁꯦ ꯅꯇꯥꯎꯒꯤ ꯌꯥꯝꯅ ꯆꯥꯎꯔꯕ ꯃꯇꯦꯡ ꯑꯃ ꯌꯥꯎꯔꯤꯕꯅꯤ꯫ ꯅꯇꯥꯎ ꯑꯗꯨꯅ ꯁꯦꯜ ꯅꯝꯃꯝꯗ꯭ꯔꯕꯗꯤ ꯅꯪꯅ ꯉꯁꯤ ꯈꯜꯂꯤꯕ ꯊꯕꯛ ꯑꯁꯦ ꯈꯜꯂꯝꯃꯣꯏ꯫ ꯀꯔꯤ ꯍꯥꯏꯕ ꯏꯃꯥ? ꯏꯇꯥꯎꯅ ꯑꯩꯒꯤ ꯊꯕꯛꯀꯤꯗꯃꯛꯇ ꯁꯦꯟ ꯄꯨꯊꯣꯛꯇꯨꯅ ꯁꯦꯟ ꯅꯝꯕꯤꯔꯤꯕ? ꯍꯣꯏ ꯏꯕꯨꯡꯉꯣ, ꯅꯣꯡꯃ ꯅꯪꯅ ꯑꯉꯥꯡ ꯇꯨꯏꯁꯟ ꯇꯧꯕ ꯆꯠꯈ꯭ꯔꯤꯉꯩꯗ ꯅꯇꯥꯎꯗꯣ ꯂꯥꯛꯂꯝꯃꯤ꯫ ꯊꯕꯛꯀꯤ ꯁꯦꯜ ꯈꯔ ꯅꯝꯗ꯭ꯔꯕꯗꯤ ꯊꯕꯛꯇꯣ ꯑꯣꯏꯒꯗꯕ ꯃꯥꯟꯗꯦ ꯍꯥꯏꯕꯗꯒꯤ ꯏꯃꯥꯅꯅꯦ, ꯏꯃꯥꯗꯤ ꯍꯧꯖꯤꯛ ꯀꯗꯥꯏꯗꯒꯤ ꯁꯦꯜ ꯄꯨꯊꯣꯛꯂꯒ ꯄꯤꯔꯨꯒꯅꯤ ꯍꯥꯏꯕꯗ, ꯅꯇꯥꯎ ꯑꯗꯨꯅ, "ꯏꯃꯥ, ꯑꯗꯨꯒꯤꯗꯤ ꯀꯩꯁꯨꯝꯇ ꯈꯜꯂꯨꯔꯅꯨ, ꯑꯩꯅ ꯄꯨꯊꯣꯛꯈ꯭ꯔꯒꯦ" ꯍꯥꯏꯗꯅ ꯅꯇꯥꯎꯅꯅꯦ ꯄꯨꯊꯣꯛꯈ꯭ꯔꯕꯅꯤ꯫ ꯊꯕꯛ ꯑꯗꯨꯅꯅꯦ ꯃꯥꯏ ꯄꯥꯛꯂꯛꯇ꯭ꯔꯤ ꯐꯥꯎꯕ ꯅꯪꯉꯣꯟꯗ ꯍꯥꯏꯗꯣꯛꯀꯅꯨ ꯍꯥꯏꯕꯗꯨꯗ ꯏꯃꯥꯁꯨ ꯑꯁꯨꯛ ꯀꯨꯏꯕꯁꯦ ꯂꯣꯠꯇꯨꯅ ꯂꯥꯛꯄꯅꯤ꯫ ꯄꯩꯁꯥꯗꯨꯗꯤ ꯀꯣꯟꯅ ꯁꯤꯡꯅꯔꯕꯁꯨ ꯍꯥꯏꯗꯨꯅꯅꯦ ꯅꯇꯥꯎꯅ ꯑꯗꯨꯝ ꯄꯨꯊꯣꯛꯈ꯭ꯔꯕꯅꯤ ꯏꯕꯨꯡꯉꯣ꯫ ꯏꯃꯥ, ꯅꯆꯥꯅ ꯂꯩꯔꯤ ꯃꯈꯩꯗꯤ ꯏꯇꯥꯎꯒꯤ ꯇꯧꯕꯤꯃꯜꯁꯦ ꯈꯛ ꯀꯥꯎꯖꯔꯣꯏ꯫ ꯑꯩꯅꯁꯨ ꯏꯇꯥꯎꯒꯤ ꯑꯉꯝꯕ ꯃꯇꯦꯡ ꯁꯣꯏꯗꯅ ꯄꯥꯡꯒꯅꯤ꯫ ꯏꯇꯥꯎꯒꯤ ꯄꯩꯁꯥꯗꯨꯁꯨ ꯑꯩꯅ ꯁꯣꯏꯗꯅ ꯁꯤꯡꯒꯅꯤ꯫ ꯑꯗꯣ ꯏꯃꯥ, ꯑꯩꯅ ꯏꯇꯥꯎꯗ ꯍꯣꯔꯦꯟ ꯅꯨꯃꯤꯗꯥꯡ ꯑꯩꯈꯣꯏꯗ ꯆꯥꯛ ꯆꯥꯁꯦ ꯍꯥꯏꯗꯨꯅ ꯍꯥꯏꯔꯝꯕꯅꯤ꯫ ꯑꯗꯣ ꯏꯃꯥ, ꯀꯔꯤ ꯍꯦꯟꯖꯥꯡ ꯊꯣꯡꯁꯤꯒꯦ? ꯅꯈꯣꯏꯅꯅꯦ ꯆꯥꯅꯤꯡꯕ ꯑꯃ ꯍꯦꯛꯇ ꯊꯣꯡꯂꯣꯗ, ꯏꯃꯥꯒꯤꯗꯤ ꯑꯃ ꯍꯦꯛꯇ ꯌꯥꯏꯗ꯫ ꯅꯈꯣꯏꯅꯕꯨꯅꯦ ꯁꯤ ꯆꯥꯅꯤꯡꯉꯦ ꯍꯥꯏꯕꯗꯨ ꯍꯦꯛꯇ ꯇꯧꯔꯣ꯫ ꯑꯗꯨꯗꯤ ꯇꯥꯆꯧ, ꯏꯃꯥꯁꯨ ꯆꯥ ꯌꯥꯕ ꯉꯥ ꯑꯣꯏꯅ ꯍꯦꯛꯇ ꯊꯣꯡꯂꯁꯤꯔꯥ? ꯍꯣꯏ ꯏꯆꯟꯇꯣꯝꯕꯤ, ꯏꯃꯥ, ꯏꯆꯟꯇꯣꯝꯕꯤꯅ ꯍꯥꯏꯕꯗꯧꯅ ꯏꯃꯥꯁꯨ ꯆꯥ ꯌꯥꯕ ꯉꯥ ꯑꯣꯏꯅ ꯍꯦꯛꯇ ꯇꯧꯔꯁꯤ꯫ ꯏꯇꯥꯎꯁꯨ ꯍꯣꯔꯦꯟ ꯏꯃꯥ ꯆꯥ ꯌꯥꯕ ꯇꯧꯗꯦ ꯍꯥꯏꯗꯨꯅ ꯁꯥꯎꯔꯛꯀꯅꯤ, ꯑꯗꯨꯅ ꯄꯨꯟꯅ ꯆꯥ ꯌꯥꯕ ꯉꯥ ꯑꯣꯏꯅ ꯇꯧꯔꯁꯤ ꯏꯃꯥ꯫ ꯐꯔꯦ ꯐꯔꯦ, ꯅꯈꯣꯏꯅꯅꯦ ꯐꯩ ꯈꯟꯕꯗꯣ ꯑꯗꯨꯝ ꯇꯧꯔꯣ꯫ ꯏꯃꯥꯒꯤꯗꯤꯅꯦ ꯅꯈꯣꯏꯅ ꯇꯧꯕꯗꯣ ꯑꯗꯨꯝ ꯌꯥꯔꯦꯀꯣ꯫ ꯐꯔꯦ ꯏꯃꯥ, ꯑꯗꯨꯗꯤ ꯏꯆꯟꯇꯣꯝꯕꯤꯒ ꯏꯃꯥꯒꯅ ꯆꯥꯛ ꯏꯁꯤꯡꯗꯣ ꯊꯣꯡꯅꯕ ꯇꯧꯔꯝꯃꯣ꯫ ꯑꯩ ꯀꯩꯊꯦꯜꯗꯒꯤ ꯉꯥ ꯃꯆꯥ ꯑꯝꯇ ꯂꯩꯔꯨꯈꯤꯒꯦ ꯏꯃꯥ꯫ ꯑꯁꯨꯝꯅ ꯃꯇꯝ ꯈꯔꯒꯤ ꯇꯨꯡꯗ ꯊꯣꯏꯕ ꯅꯨꯄꯤ ꯑꯃ ꯊꯤꯔꯝꯃꯤ꯫ ꯅꯨꯄꯤ ꯑꯗꯨꯅꯗꯤ ꯊꯣꯏꯕꯒꯤ ꯃꯃꯥꯒ ꯃꯆꯟꯅꯨꯄꯤꯒ ꯑꯗꯨ ꯀꯔꯤꯁꯨ ꯅꯨꯡꯁꯤꯕ ꯄꯣꯛꯂꯝꯗꯦ꯫ ꯇꯥꯃꯣ, ꯏꯃꯥꯅ ꯇꯧꯔꯤꯕꯁꯦ ꯑꯩ ꯌꯥꯝ ꯁꯥꯎꯅꯤꯡꯉꯦ ꯍꯥꯏꯁꯤꯅꯤ꯫ ꯅꯠꯇꯦ, ꯇꯥꯃꯣꯅ ꯊꯕꯛ ꯇꯧꯔꯦ, ꯑꯗꯨꯒ ꯃꯥꯅ ꯍꯤꯟꯖꯥꯡ ꯌꯣꯟꯕ ꯆꯠꯂꯤꯕꯁꯤꯕꯨ ꯑꯩꯈꯣꯏ ꯌꯣꯜꯂꯤꯕ ꯅꯠꯇ꯭ꯔꯣ? ꯐꯩꯅꯥꯝ ꯑꯩꯅ ꯍꯥꯏꯔꯕꯅꯦꯕ, ꯏꯃꯥ, ꯅꯆꯥꯅꯨꯄꯥ ꯊꯕꯛ ꯇꯧꯔꯕꯅꯤꯅꯅꯦ, ꯀꯩꯊꯦꯜ ꯆꯠꯄꯁꯦ ꯂꯦꯞꯄꯣꯅ ꯀꯌꯥꯔꯛ ꯍꯟꯅ ꯍꯥꯏꯔꯕꯅꯦꯕ꯫ ꯃꯁꯤ ꯌꯥꯕ ꯀꯧꯕ ꯂꯩꯇꯦ꯫ ꯑꯩꯈꯣꯏꯅ ꯀꯔꯤꯃꯠꯇ ꯌꯦꯡꯁꯤꯟꯕꯤꯗꯕ ꯃꯥꯜꯂꯝꯃꯅꯤ ꯍꯥꯏꯕ ꯃꯤꯅ꯫ ꯃꯁꯤꯒꯤ ꯍꯅꯨꯕꯤꯁꯦ ꯑꯩꯅ ꯉꯥꯡꯕ ꯁꯛꯄꯒꯁꯦ ꯀꯔꯤꯝꯇ ꯍꯦꯛ ꯂꯧꯗꯦ ꯍꯥꯏꯕ꯫ ꯑꯩꯗꯤꯅꯦ, ꯅꯣꯡꯃ ꯅꯣꯡꯃꯒꯤ ꯁꯥꯎꯅꯤꯡꯕꯁꯦ ꯁꯨꯝ ꯍꯦꯟꯖꯜꯂꯛꯑꯦ ꯍꯥꯏꯁꯤꯅꯤꯀꯣ꯫ ꯑꯩꯅꯕꯨꯗꯤ ꯐꯅ ꯍꯥꯏꯔꯕꯅꯤ ꯏꯃꯥꯗ, ꯑꯗꯨꯕꯨ ꯏꯃꯥꯁꯦ ꯍꯥꯟꯅꯗꯒꯤ ꯀꯩꯊꯦꯜ ꯁꯨꯝ ꯆꯠꯂꯛꯄꯅꯤꯅ ꯌꯨꯝꯗ ꯁꯨꯝ ꯂꯩꯁꯟꯗꯨꯅ ꯂꯩꯕꯁꯦ ꯍꯩꯅꯗ ꯇꯧꯔꯤꯅꯤ꯫ ꯍꯣꯅꯦ, ꯑꯗꯨꯕꯨꯕ ꯑꯩꯈꯣꯏꯅ ꯍꯥꯏꯕꯁꯦ ꯈꯤꯇꯪꯁꯨ ꯇꯥꯕꯤꯕ ꯌꯥꯏ ꯍꯥꯏꯕꯅꯤꯗ꯫ ꯃꯍꯥꯛꯁꯦ ꯑꯍꯟꯁꯨ ꯐꯩꯅꯥꯝ ꯑꯣꯏꯔꯕꯅꯤ, ꯚꯥꯞ ꯁꯨꯡꯇꯥ ꯍꯦꯛ ꯇꯥꯗꯦ ꯍꯥꯏꯕ꯫ ꯐꯔꯁꯨ ꯐꯠꯇꯁꯨ ꯃꯆꯥꯅꯨꯄꯥꯁꯦ ꯊꯕꯛ ꯇꯧꯔꯤꯕꯅꯤ, ꯃꯆꯥꯅꯨꯄꯥꯁꯤꯒꯤ ꯃꯥꯏꯁꯨ ꯈꯖꯤꯛꯇꯁꯨ ꯌꯦꯡꯉꯨꯗꯅ꯫ ꯍꯧꯖꯤꯛꯁꯨꯅꯦ ꯀꯩꯊꯦꯜ ꯆꯠꯇꯨꯒꯤ ꯇꯧꯍꯧꯕꯅꯤ, ꯌꯦꯡꯅꯤꯡꯗꯕꯅ ꯑꯩꯗꯤꯅꯦ ꯃꯤꯠꯁꯦ ꯅꯥꯔꯕꯅꯤ ꯅꯥꯔꯕ, ꯅꯨꯡꯁꯤꯗꯕꯅ꯫ ꯐꯔꯦꯁꯦ, ꯅꯪꯁꯨ ꯁꯥꯎꯔꯨꯔꯅꯨ꯫ ꯑꯍꯟꯅꯒ ꯑꯍꯟ ꯑꯣꯏꯁꯤꯜꯂꯛꯄꯁꯤꯗ ꯉꯥꯡꯅꯕ ꯋꯥ ꯇꯧꯔꯤꯅꯤ꯫ ꯑꯩꯅꯦ ꯑꯃꯨꯛ ꯍꯟꯅ ꯃꯇꯨꯡ ꯆꯠꯇꯅꯕꯅꯦ ꯑꯃꯨꯛꯇ ꯍꯥꯏꯔꯨꯈꯤꯒꯦ꯫ ꯅꯪꯅꯦ ꯁꯥꯎꯔꯨꯅꯨ ꯌꯥꯔꯦ꯫ ꯏꯃꯥ, ꯅꯪꯁꯦ ꯀꯩꯊꯦꯜ ꯆꯠꯂꯣꯅꯨ ꯍꯥꯏꯕꯁꯦ ꯑꯁꯨꯛ ꯌꯥꯝꯅ ꯌꯥꯗ꯭ꯔꯤꯕꯁꯤ ꯀꯔꯤꯅꯣ? ꯅꯆꯥ ꯅꯃꯧꯒꯤꯁꯨ ꯃꯥꯏ ꯈꯤꯇꯗꯤ ꯌꯦꯡꯉꯨ ꯀꯩꯗꯧꯔꯒꯦ ꯏꯃꯥ? ꯅꯆꯥꯁꯦ ꯐꯔꯁꯨ ꯐꯠꯇ꯭ꯔꯁꯨ ꯄꯨꯂꯤꯁ ꯑꯣꯐꯤꯁꯥꯔ ꯃꯆꯥ ꯑꯃꯗꯤ ꯑꯣꯏꯔꯤꯕꯅꯤ꯫ ꯃꯤꯅ ꯎꯈ꯭ꯔꯒ ꯏꯃꯥꯁꯤꯕꯨ ꯃꯆꯥ ꯃꯃꯧꯅꯒ ꯌꯦꯡꯖꯗꯕ ꯃꯤ ꯃꯥꯜꯂꯣꯏꯗ꯭ꯔꯣ ꯏꯃꯥ? ꯑꯩꯅ ꯍꯥꯏꯕꯁꯤ ꯏꯃꯥ ꯑꯃꯨꯛꯇꯗꯤ ꯌꯥꯎ ꯀꯩꯗꯧꯔꯒꯦ? ꯏꯕꯨꯡꯉꯣ, ꯏꯃꯥꯁꯨ ꯈꯪꯉꯤꯅꯦ꯫ ꯏꯃꯥꯅ ꯁꯨꯝ ꯆꯠꯈꯤꯕꯗꯨꯗꯅꯦ ꯍꯦꯛ ꯂꯦꯞꯄꯗꯣ ꯅꯨꯡꯉꯥꯏꯇꯦꯅ ꯇꯧꯕꯅꯤ꯫ ꯏꯆꯥꯁꯤꯡꯒꯤ ꯃꯥꯏ ꯌꯦꯡꯗꯕ ꯅꯠꯇꯦꯅꯦ ꯏꯃꯥꯅ꯫ ꯏꯃꯥꯅ ꯍꯦꯛ ꯂꯦꯞꯊꯣꯛꯄꯗꯣ ꯅꯨꯡꯉꯥꯏꯇꯗꯅ ꯇꯧꯕꯅꯤ꯫ ꯐꯔꯦ ꯐꯔꯦ, ꯏꯆꯥꯁꯤꯡꯅ ꯅꯨꯡꯉꯥꯏꯇ꯭ꯔꯕꯅꯤꯅꯅꯦ ꯏꯃꯥ ꯂꯦꯞꯄꯒꯦ꯫ ꯑꯗꯨꯕꯨꯅꯦ ꯏꯃꯥꯁꯦ ꯌꯨꯝꯗ ꯁꯨꯝ ꯂꯩꯁꯟꯕꯗꯨꯁꯨ ꯅꯨꯡꯉꯥꯏꯇꯕ꯫ ꯑꯗꯨꯅꯅꯦ ꯀꯩꯊꯦꯜꯁꯦ ꯈꯛ ꯈꯛ ꯆꯠꯂꯒ ꯄꯣꯊꯥꯐꯝ ꯑꯣꯏꯖꯔꯤꯕꯅꯤꯗꯣ ꯏꯃꯥꯒꯤꯗꯤ꯫ ꯏꯆꯥꯁꯤꯡꯅ ꯅꯨꯡꯉꯥꯏꯇ꯭ꯔꯕꯅꯤꯅꯅꯦ ꯏꯃꯥ ꯇꯣꯛꯂꯒꯦ꯫ ꯐꯔꯦ ꯏꯃꯥ, ꯉꯁꯤꯒꯤꯗꯤ ꯏꯃꯥꯒꯤ ꯄꯣꯠꯁꯤꯡꯁꯦ ꯌꯣꯟꯊꯣꯛꯎꯔꯣ꯫ ꯑꯗꯨꯒ ꯃꯇꯨꯡꯗꯤ ꯏꯃꯥ ꯑꯃꯨꯛ ꯍꯟꯅ ꯆꯠꯄꯤꯔꯨꯔꯅꯨ꯫ ꯅꯆꯥꯅ ꯑꯁꯨꯛ ꯅꯨꯡꯉꯥꯏꯅ ꯏꯃꯥꯕꯨ ꯌꯨꯝꯁꯤꯗ ꯑꯋꯥꯠꯄ ꯑꯃ ꯂꯩꯇꯅ ꯊꯝꯂꯒ ꯀꯔꯤꯒꯤꯅꯣ ꯏꯃꯥꯅ ꯀꯩꯊꯦꯜ ꯑꯁꯨꯛ ꯌꯥꯝ ꯆꯠꯅꯤꯡꯉꯤꯁꯤꯕꯣ? ꯃꯇꯨꯡꯗꯗꯤ ꯆꯠꯄꯤꯔꯨꯔꯅꯨ ꯏꯃꯥ꯫ ꯐꯔꯦ ꯐꯔꯦ, ꯉꯁꯤꯒꯤꯗꯤꯅꯦ ꯄꯣꯠꯁꯦ ꯂꯧꯁꯜꯂꯨꯔꯕꯅꯤꯅꯅꯦ ꯏꯃꯥ ꯄꯣꯠꯁꯦ ꯌꯣꯟꯊꯣꯛꯂꯨꯔꯒꯦ꯫ ꯏꯆꯥꯅ ꯌꯥꯗ꯭ꯔꯕꯅꯤꯅ ꯏꯃꯥ ꯍꯌꯦꯡꯗꯒꯤꯗꯤ ꯆꯠꯂꯔꯣꯏꯒꯦ꯫ ꯊꯝꯕꯥꯜ, ꯑꯩ ꯑꯃꯨꯛ ꯆꯠꯂꯨꯈꯤꯒꯦ꯫ ꯏꯃꯥꯗꯨꯁꯨꯅꯦ, ꯉꯁꯤꯒꯤꯗꯤ ꯄꯣꯠ ꯆꯩꯁꯤꯡ ꯑꯗꯣ ꯂꯧꯁꯜꯂꯨꯔꯕꯅꯤꯅ ꯌꯣꯟꯊꯣꯛꯎꯔꯒꯦ ꯍꯥꯏꯗꯨꯅ ꯆꯠꯈꯤꯕꯅꯤ꯫ ꯍꯌꯦꯡꯈꯩꯗꯤ ꯏꯃꯥ ꯆꯠꯂꯔꯣꯏꯒꯦ ꯍꯥꯏꯕꯅꯤ꯫ ꯑꯗꯣ ꯏꯃꯥ ꯍꯜꯂꯛꯂꯅꯤ, ꯅꯪꯁꯨ ꯏꯔꯨꯖ ꯃꯥꯏꯊꯖ ꯇꯧꯔꯒ ꯏꯃꯥ ꯍꯜꯂꯛꯄ ꯅꯪꯅꯕ ꯆꯥꯛ ꯏꯁꯤꯡꯗꯣ ꯊꯣꯡꯗꯣꯛꯎꯀꯣ꯫ ꯍꯣ, ꯇꯥꯃꯣꯒꯤ ꯆꯠꯐꯝ ꯊꯣꯛꯄꯗꯣ ꯑꯗꯨꯝ ꯆꯠꯄꯤꯔꯣ꯫ ꯅꯅꯥꯏꯅꯅꯦ ꯅꯪꯅ ꯅꯪꯅꯕ ꯂꯣꯏ ꯇꯧꯖꯔꯒꯦ꯫ ꯏꯃꯨꯡ ꯑꯁꯤꯗꯅꯦ ꯆꯥꯛ ꯏꯁꯤꯡ ꯊꯣꯡꯅꯕ ꯑꯩꯒꯤ ꯃꯇꯦꯡ ꯄꯥꯡꯅꯕꯁꯦ ꯀꯅꯥꯕꯨ ꯍꯦꯛ ꯂꯩꯇꯕꯅꯤ ꯏꯃꯨꯡ ꯑꯁꯤꯗ꯫ ꯌꯥꯔꯦ, ꯌꯥꯔꯦ, ꯅꯪꯒꯤ ꯏꯁꯧꯗꯣ ꯑꯃꯨꯛ ꯍꯧꯔꯛꯂꯅꯨ꯫ ꯊꯕꯛ ꯆꯠꯊꯣꯛꯑꯝꯗꯥꯏꯁꯤꯗꯅꯦ ꯗꯥꯎ ꯊꯨꯝꯒ ꯌꯥꯗꯧ ꯃꯥꯟꯗꯦ꯫ ꯑꯩ ꯑꯃꯨꯛ ꯆꯠꯂꯨꯈꯤꯒꯦ꯫ ꯐꯖ ꯐꯖ ꯂꯩꯃꯤꯟꯅꯔꯝꯃꯨꯀꯣ꯫ ꯇꯥꯆꯧ, ꯊꯕꯛ ꯆꯠꯄꯒꯤ ꯊꯣꯛꯂꯛꯂꯕꯔꯣ? ꯑꯩꯁꯦ ꯋꯥ ꯑꯝꯇ ꯍꯥꯏꯒꯦ ꯇꯧꯕꯅꯤ ꯇꯥꯆꯧꯗ꯫ ꯍꯣꯏ, ꯇꯥꯆꯧ ꯊꯕꯛ ꯆꯠꯀꯦ ꯍꯥꯏꯗꯨꯅ ꯊꯣꯛꯂꯛꯏꯕꯅꯤ꯫ ꯑꯗꯣ ꯅꯪꯕꯨ ꯀꯩ ꯍꯥꯏꯅꯤꯡꯒꯦ ꯇꯥꯆꯧꯗ? ꯇꯥꯆꯧ, ꯇꯥꯆꯧꯒꯤ ꯁꯦꯜꯒ ꯂꯩꯔꯕꯗꯤ 2000 ꯈꯛꯇ ꯂꯧꯕ ꯌꯥꯒꯗ꯭ꯔꯥꯅ ꯍꯪꯒꯦꯅ ꯇꯧꯕꯅꯦ ꯇꯥꯆꯧ꯫ ꯑꯩꯒꯤ ꯁꯦꯜ ꯈꯔ ꯈꯔ ꯂꯩꯅꯈꯤꯕꯗꯣ ꯑꯗꯨꯁꯨ ꯂꯩꯇ꯭ꯔꯤ ꯍꯥꯏꯗꯨꯅ ꯑꯃꯠꯇ ꯄꯤꯔꯛꯇ꯭ꯔꯦ꯫ ꯑꯗꯨꯒꯤ ꯂꯪ ꯂꯧꯅꯕ ꯄꯩꯁꯥꯗꯣ ꯈꯔ ꯋꯥꯠꯄ, ꯑꯗꯨꯒꯤ ꯇꯥꯆꯧꯗ ꯈꯤꯇ ꯂꯧꯕ ꯌꯥꯒꯗ꯭ꯔꯥꯅ ꯍꯪꯕꯅꯦ ꯇꯥꯆꯧ꯫ ꯏꯆꯟ ꯇꯣꯝꯕꯤ, ꯇꯥꯆꯧꯗꯗꯤ ꯁꯦꯟ ꯌꯥꯝꯅ ꯌꯥꯎꯗ꯭ꯔꯦ꯫ ꯅꯅꯝꯃꯗꯒꯤꯅꯦ ꯂꯧꯔꯣ, ꯅꯅꯝꯃꯗ ꯂꯩꯍꯧꯕꯅꯤ꯫ ꯑꯗꯨꯗꯤ ꯇꯥꯆꯧ ꯊꯦꯡꯈ꯭ꯔꯦ, ꯑꯃꯨꯛ ꯆꯠꯂꯒꯦꯀꯣ꯫ ꯑꯩꯕꯨ ꯏꯅꯝꯃꯗ ꯍꯥꯏꯔꯨꯗꯣꯏꯁꯦ ꯇꯟꯗꯤ ꯇꯟꯈ꯭ꯔꯦꯗꯀꯣ ꯑꯣꯟꯊꯣꯛꯅ, ꯏꯅꯝꯃꯒꯤ ꯁꯛꯇꯥꯗꯨꯒ꯫ ꯄꯤꯕꯨ ꯄꯤꯔꯛꯀꯗꯣꯔꯤꯕ꯭ꯔꯅꯤ ꯇꯧꯔꯤꯕꯁꯤꯕꯣ? ꯑꯗꯨꯕꯨ ꯍꯥꯏꯗꯨꯅꯗꯤ ꯌꯦꯡꯉꯒꯦ꯫ ꯇꯟꯗꯤ ꯇꯟꯈ꯭ꯔꯦꯗꯀꯣ ꯑꯣꯟꯊꯣꯛꯅ ꯑꯩꯁꯦ꯫ ꯏꯅꯝꯃ, ꯇꯥꯆꯧꯅ ꯏꯅꯝꯃꯗꯒꯤ ꯂꯨꯄꯥ 2000 ꯂꯧꯑꯣꯅ ꯍꯥꯏꯔꯝꯃꯤ꯫ ꯑꯗꯣ ꯂꯩꯔꯒꯗꯤ ꯍꯧꯖꯤꯛ ꯂꯧꯕ ꯌꯥꯗ꯭ꯔꯣ? ꯑꯩꯁꯦ ꯂꯪ ꯂꯧꯍꯧꯔꯨꯒꯦꯅ ꯇꯧꯕꯅꯤ꯫ ꯏꯁ, ꯀꯔꯤ? ꯑꯩꯗꯤ ꯀꯗꯥꯏꯗꯒꯤ ꯄꯩꯁꯥ? ꯃꯥꯅ ꯑꯩꯉꯣꯟꯗ ꯄꯩꯁꯥ ꯄꯤꯕꯁꯨ ꯅꯠꯇꯦ, ꯑꯗꯨꯒ ꯑꯩꯉꯣꯟꯗꯒꯤ ꯄꯩꯁꯥ ꯂꯧ ꯀꯥꯏꯅꯒ ꯍꯥꯏꯔꯝꯃꯤꯗꯨꯕꯨ ꯀꯔꯤꯅꯣ ꯍꯥꯏꯕꯅꯤꯗ꯫ ꯑꯩꯅꯦ ꯄꯩꯁꯥꯒ ꯑꯝꯇ ꯂꯩꯇꯦꯀꯣ꯫ ꯀꯗꯥꯏꯗꯒꯤ ꯄꯩꯁꯥꯅꯣ? ꯑꯩ ꯄꯩꯁꯥꯒ ꯑꯝꯇ ꯄꯥꯏꯖꯗꯦꯀꯣ ꯃꯥꯒꯤ꯫ ꯏꯁ, ꯏꯁ, ꯀꯌꯥ ꯉꯝꯃꯤꯅꯦ ꯌꯦꯡꯉꯨꯅꯦꯍꯦ, ꯑꯩꯉꯣꯟꯗ ꯄꯩꯁꯥ ꯂꯧ ꯀꯥꯏꯅꯒ꯫ ꯑꯩꯅꯦ ꯄꯩꯁꯥꯒ ꯑꯝꯇ ꯂꯩꯇꯦ ꯍꯥꯏꯁꯤꯅꯤꯀꯣ꯫ ꯏꯅꯝꯃ, ꯇꯥꯆꯧꯅꯗꯤ ꯏꯅꯝꯃꯗ ꯁꯦꯜ ꯂꯩꯍꯧꯋꯤ, ꯂꯧ ꯑꯗꯨꯝ ꯑꯅ ꯍꯥꯏꯔꯝꯃꯤ, ꯑꯗꯨꯒ ꯀꯔꯤꯅꯣ ꯏꯅꯝꯃꯅ ꯍꯥꯏꯕꯤꯔꯤꯕꯗꯨꯕꯣ? ꯑꯩꯁꯦ ꯂꯪ ꯂꯧꯕꯒꯤ ꯄꯩꯁꯥ ꯈꯔ ꯋꯥꯠꯇꯧꯕꯅꯤ꯫ ꯏꯅꯝꯃꯗꯒꯤ ꯑꯗꯨꯝ ꯂꯧꯑꯣꯅ ꯇꯥꯆꯧꯅꯗꯤ ꯍꯥꯏꯔꯝꯃꯤꯗ꯫ ꯋꯥ ꯃꯈꯥꯅꯦ ꯌꯥꯝ ꯇꯥꯔꯛꯂꯅꯨ꯫ ꯏꯁꯥꯅ ꯏꯁꯥ ꯅꯨꯡꯉꯥꯏꯇꯕꯅꯤꯅꯦ, ꯑꯩꯅ ꯂꯩꯇ꯭ꯔꯦ ꯍꯥꯏꯔꯗꯤ ꯂꯩꯇ꯭ꯔꯕꯅꯤ꯫ ꯋꯥ ꯃꯈꯥ ꯌꯥꯝ ꯇꯥꯅꯔꯣꯏꯁꯤ, ꯏꯁꯥ ꯌꯥꯝ ꯅꯨꯡꯉꯥꯏꯇꯦꯀꯣ ꯑꯩ꯫ ꯏꯅꯝꯃ, ꯐꯔꯦ, ꯏꯅꯝꯃꯅ ꯂꯩꯇ꯭ꯔꯕꯅꯤꯅ ꯑꯩ ꯀꯅꯥꯗꯅꯣ ꯑꯃꯨꯛꯇ ꯍꯪꯍꯧꯔꯨꯈꯤꯒꯦ꯫ ꯅꯪꯒꯤꯅꯦ, ꯁꯦꯜ ꯍꯪꯕꯒ ꯂꯥꯏꯔꯤ, ꯆꯥꯛ ꯏꯁꯤꯡꯒꯅꯦ ꯊꯣꯡꯗ꯭ꯔꯤꯕꯅꯤ꯫ ꯏꯔꯨ ꯃꯥꯏꯊꯖꯔꯒꯅꯦ, ꯆꯥꯛ ꯏꯁꯤꯡꯒꯗꯣ ꯈꯔ ꯊꯣꯡꯗꯣꯛꯎꯁꯣ꯫ ꯑꯩꯗꯤ ꯏꯁꯥ ꯉꯝꯗꯦꯀꯣ, ꯏꯃꯥ ꯍꯜꯂꯛꯂꯅꯤ꯫ ꯆꯥꯛ ꯏꯁꯤꯡꯒꯗꯣ ꯊꯣꯡꯗꯣꯛꯂꯒ ꯊꯝꯃꯨ꯫ ꯏꯆꯟꯇꯣꯝꯕꯤ, ꯅꯪꯁꯨ ꯏꯃꯨꯡꯒꯤ ꯊꯕꯛ ꯏꯪꯈꯥꯡꯒꯁꯦ ꯈꯔ ꯌꯥꯎꯁꯟꯕ ꯌꯥꯏꯅꯤ꯫ ꯆꯥꯛ ꯊꯣꯡꯕ ꯐꯪꯉꯤ, ꯑꯩꯗ ꯁꯨꯝ ꯉꯥꯏꯗꯅ ꯂꯩ꯫ ꯃꯇꯝ ꯄꯨꯝꯅꯃꯛꯇꯅꯦ ꯑꯩꯗ ꯁꯨꯝ ꯂꯧꯇꯥꯟꯅꯗꯅ ꯂꯩꯀꯣ ꯅꯪ꯫ ꯏꯃꯨꯡꯒꯤ ꯊꯕꯛ ꯏꯪꯈꯥꯡꯒꯁꯦ ꯈꯔ ꯌꯥꯎꯁꯜꯂꯛꯄ ꯌꯥꯕꯅꯤ꯫ ꯏꯅꯝꯃ, ꯑꯩꯁꯨ ꯏꯅꯝꯃꯒꯤ ꯑꯉꯝꯕ ꯃꯇꯦꯡꯗꯤ ꯑꯗꯨꯝ ꯄꯥꯡꯉꯤꯗꯨꯅꯤ꯫ ꯏꯅꯝꯃꯅ ꯃꯇꯦꯡ ꯄꯥꯡꯗꯕꯗꯧꯅ ꯉꯥꯡꯕꯗꯣ ꯅꯆꯜ ꯅꯨꯡꯉꯥꯏꯖꯗꯦ ꯏꯅꯝꯃ꯫ ꯑꯩꯁꯨ ꯍꯟꯗꯛ ꯃꯔꯛ ꯐꯤꯁꯦ ꯂꯣꯏꯁꯟꯗꯕ ꯌꯥꯗꯕꯒꯤ ꯐꯤꯁꯦ ꯁꯥꯕꯅꯤ, ꯂꯂꯣꯟꯕꯤꯅ ꯐꯤꯁꯦ ꯂꯣꯏꯁꯜꯂꯣ ꯂꯣꯏꯁꯜꯂꯣ ꯍꯥꯏꯃꯟꯕꯒꯤ꯫ ꯑꯗꯨꯕꯨ ꯏꯅꯝꯃꯒꯤ ꯋꯥꯉꯥꯡꯗꯣ ꯅꯆꯜ ꯈꯤꯇꯪ ꯇꯥꯕ ꯅꯨꯡꯉꯥꯏꯖꯗꯦ꯫ ꯏꯁ, ꯑꯩꯒꯤ ꯆꯤꯟꯊꯛꯇꯒ ꯈꯨꯝꯕ ꯁꯥꯔꯗꯅ, ꯅꯊꯤꯕꯣꯡ ꯑꯩꯅ ꯊꯛꯑꯦ, ꯑꯗꯨꯒ ꯅꯪꯅ ꯑꯩ ꯆꯤꯟꯊꯛꯇ ꯍꯦꯛꯇ ꯈꯨꯝꯕ ꯌꯥꯕ꯭ꯔꯣ, ꯍꯥ? ꯏꯁ, ꯅꯪꯅ ꯅꯣꯡ ꯐꯥꯗꯣꯛ ꯇꯦꯠꯇ ꯇꯦꯠꯇ ꯑꯩꯒꯤ ꯃꯇꯦꯡ ꯄꯥꯡꯁꯤꯟꯅꯕꯗꯨꯔꯣ ꯅꯪꯅ ꯋꯥ ꯑꯣꯏꯅ ꯊꯥꯔꯤꯁꯦ? ꯑꯗꯨꯏ ꯃꯇꯦꯡꯗꯨꯗꯤ ꯏꯕꯦꯝꯃ, ꯄꯥꯡꯗ꯭ꯔꯁꯨ ꯌꯥꯏꯌꯦ, ꯈꯪꯉꯕꯣ? ꯅꯣꯡ ꯐꯥꯗꯣꯛꯈꯛ ꯑꯩꯅ ꯍꯥꯏꯖꯕꯁꯤꯗꯅꯦ, ꯅꯪꯒꯤ ꯑꯗꯨꯝꯕ ꯋꯥꯉꯥꯡ ꯁꯉꯥꯡꯗꯨꯗꯅꯤꯅꯦꯍꯦ ꯑꯩꯅ ꯅꯨꯡꯁꯤꯗ꯭ꯔꯤꯕꯁꯦ ꯅꯪ꯫ ꯏꯅꯝꯃ, ꯏꯅꯝꯃꯅ ꯋꯥꯍꯩ ꯈꯨꯗꯤꯡꯒꯤ ꯊꯤꯕꯣꯡ ꯊꯤꯕꯣꯡ ꯑꯣꯏꯅ ꯄꯟꯕꯤꯔꯤꯕꯁꯤꯕꯨ ꯏꯅꯝꯃꯅ ꯂꯣꯏ ꯊꯥꯛꯄꯤꯔꯕ꯭ꯔꯣ ꯑꯩꯈꯣꯏꯁꯤꯕꯣ? ꯇꯥꯆꯧꯗꯣ ꯑꯩꯒꯤ ꯍꯦꯛ ꯄꯣꯛꯃꯤꯟꯅꯕ ꯏꯌꯥꯝꯕꯅꯤ꯫ ꯏꯅꯝꯃ ꯂꯥꯛꯇ꯭ꯔꯤꯉꯩꯗꯗꯤꯅꯦ, ꯏꯆꯤꯜ ꯏꯅꯥꯎꯁꯨ ꯌꯥꯝ ꯅꯨꯡꯁꯤꯅꯅ ꯂꯩꯖꯔꯝꯕꯅꯤ꯫ ꯏꯅꯝꯃ ꯍꯦꯛ ꯂꯥꯛꯈꯤꯕꯗꯒꯤꯅꯦ, ꯏꯅꯝꯃꯅꯅꯦ ꯌꯨꯝꯁꯦ ꯃꯊꯪꯒꯥꯡ ꯑꯣꯟꯅꯕ ꯌꯥꯝ ꯁꯤꯜꯂꯤ꯫ ꯏꯁ, ꯑꯩꯅ ꯅꯣꯏ ꯅꯌꯨꯝꯁꯤꯕꯨ ꯃꯊꯪꯒꯥꯡ ꯑꯣꯟꯅꯕ ꯁꯤꯜꯂꯤ ꯀꯥꯏꯅꯒ꯫ ꯃꯁꯤ ꯑꯉꯥꯡꯁꯤ ꯌꯦꯡꯉꯨꯅꯦꯍꯦ, ꯀꯔꯤ ꯋꯥꯉꯥꯡ ꯁꯉꯥꯡꯅꯣ ꯃꯥꯅ ꯉꯥꯡꯉꯤꯕꯁꯤꯕꯣ? ꯐꯩ ꯐꯩ, ꯅꯪꯒꯨꯝꯕ ꯄꯦꯠ ꯂꯥꯎꯕ ꯑꯃꯅꯀ ꯑꯩꯉꯣꯟꯗ ꯑꯗꯨꯃꯥꯏꯅꯀ ꯉꯥꯡꯉꯕ? ꯅꯣꯏ ꯇꯥꯆꯧ ꯂꯥꯛꯈꯤꯁꯅꯨ, ꯉꯁꯤꯗꯤꯅꯦ ꯋꯥ ꯆꯞ ꯆꯥꯕꯤ ꯑꯃ ꯉꯥꯡꯅꯊꯣꯛꯀꯗꯕꯅꯤ꯫ ꯇꯥꯃꯣ, ꯑꯩ ꯇꯣꯉꯥꯟꯅ ꯆꯥꯗ꯭ꯔꯕꯗꯤꯅꯦ ꯌꯨꯝ ꯑꯁꯤꯗ ꯂꯩꯕ ꯁꯨꯡꯉꯝ ꯉꯝꯃꯔꯣꯏ ꯍꯥꯏꯁꯤꯅꯤꯀꯣ꯫ ꯉꯁꯥꯏ ꯏꯆꯟꯇꯣꯝꯕꯤꯗ ꯑꯩꯅ ꯏꯃꯨꯡꯒꯤ ꯊꯕꯛ ꯑꯁꯦ ꯃꯇꯦꯡ ꯈꯤꯇ ꯄꯥꯡꯁꯟꯕ ꯌꯥꯏꯌꯦꯅ ꯍꯥꯏꯔꯨꯕꯕꯨ ꯑꯣꯟꯈꯠꯂꯒ ꯑꯩꯉꯣꯟꯗ ꯆꯥꯒꯦ ꯑꯗꯨꯝ ꯇꯧꯔꯛꯏꯅꯦ꯫ ꯑꯩꯁꯦ ꯃꯥꯒꯤ ꯃꯈꯥꯒꯤ ꯑꯉꯥꯡꯒꯤ ꯇꯥꯏꯞꯇ꯫ ꯃꯥꯅ ꯉꯁꯥꯏ ꯑꯩꯉꯣꯟꯗ ꯉꯥꯡꯂꯤ ꯁꯛꯂꯤꯕꯗꯣ ꯂꯩꯀꯥꯏ ꯑꯁꯤꯒꯤ ꯃꯤ ꯄꯨꯝꯅꯃꯛ ꯂꯣꯏꯅ ꯇꯥꯔꯝꯒꯅꯤ꯫ ꯑꯩꯅ ꯍꯥꯏꯕꯗꯤ ꯏꯃꯨꯡꯁꯤꯒꯤ ꯊꯕꯛꯇꯣ ꯏꯕꯥꯅꯤ ꯂꯩꯃꯤꯟꯅꯔꯕꯅꯤꯅ ꯈꯔꯗꯤ ꯃꯇꯦꯡ ꯄꯥꯡꯁꯤꯟꯕ ꯌꯥꯏꯗꯅ꯫ ꯏꯃꯥꯅ ꯏꯃꯥ ꯑꯣꯏꯈ꯭ꯔꯕꯁꯨ ꯑꯩꯕꯨ ꯃꯈꯥꯒꯤ ꯑꯉꯥꯡꯒꯤ ꯇꯥꯏꯞꯇꯅꯦ ꯃꯥꯅ ꯌꯥꯝ ꯇꯧꯏ꯫ ꯑꯩ ꯍꯦꯛ ꯂꯥꯛꯄꯗꯒꯤ ꯅꯈꯣꯏꯒꯤ ꯌꯨꯝꯁꯦ ꯀꯥꯏꯒꯗꯧꯔꯕꯅꯤ ꯀꯁꯨ ꯍꯥꯏꯔꯤꯕꯅꯤ꯫ ꯑꯩꯕꯨ ꯃꯈꯥꯒꯤ ꯑꯉꯥꯡꯒꯤ ꯇꯥꯏꯞꯇ ꯃꯥꯅ ꯉꯥꯡꯅꯤꯡ ꯉꯥꯡꯅꯤꯡꯕ ꯉꯥꯛꯇ ꯉꯥꯡꯕ ꯌꯥꯕ꯭ꯔꯕ ꯇꯥꯃꯣ? ꯑꯩꯅꯦ ꯌꯥꯝ ꯁꯥꯎꯅꯤꯡꯉꯦ ꯍꯥꯏꯁꯤꯅꯤ꯫ ꯀꯔꯤꯅꯣꯅꯦ ꯅꯈꯣꯏꯅ ꯇꯧꯅꯔꯝꯃꯤꯁꯤꯕꯨ? ꯑꯩ ꯍꯦꯛ ꯆꯠꯊꯣꯛꯈꯤꯕꯒ ꯄꯪꯈꯟꯗ ꯈꯟꯅꯔꯤꯁꯤꯕꯨ? ꯏꯆꯟ ꯇꯣꯝꯕꯤꯅꯕꯨ ꯑꯗꯨꯝꯅꯕꯨ ꯍꯥꯏꯕ꯭ꯔꯅꯦ? ꯍꯥꯏꯔꯤꯕꯅꯦ, ꯍꯥꯏꯔꯤꯕ꯫ ꯅꯆꯟꯅꯨꯄꯤꯗꯨꯅꯅꯦ ꯁꯤ ꯋꯥꯐꯝ ꯃꯌꯥꯝꯁꯦ ꯍꯥꯏꯔꯤꯕ꯫ ꯑꯩꯅ ꯑꯃꯨꯛ ꯁꯤ ꯋꯥꯐꯝꯁꯤꯕꯨ ꯇꯥꯃꯣꯗ ꯑꯃꯨꯛ ꯐꯥꯒꯤ ꯇꯧꯈꯤꯗ꯭ꯔꯣ? ꯑꯩꯗꯤ ꯈꯪꯗꯦ ꯍꯥꯏꯁꯤꯅꯤꯀꯣ, ꯃꯣꯏ ꯃꯃꯥ ꯃꯆꯥꯒꯅꯦ ꯂꯩꯃꯤꯟꯅꯕ ꯁꯨꯡꯉꯝ ꯉꯝꯃꯔꯣꯏ ꯍꯥꯏꯁꯤꯅꯤ꯫ ꯉꯁꯤꯗꯒꯤ ꯇꯣꯉꯥꯟ ꯆꯥꯗ꯭ꯔꯕꯗꯤꯅꯦ ꯑꯩꯗꯤꯅꯦ ꯁꯨꯡꯉꯝ ꯉꯝꯃꯔꯣꯏ ꯍꯥꯏꯁꯤꯅꯤꯀꯣ꯫ ꯑꯉꯥꯡ ꯃꯥꯅꯒ ꯅꯉꯣꯟꯗ ꯑꯗꯨꯝꯅ ꯉꯥꯡꯂꯤꯕ? ꯐꯩ, ꯉꯁꯤꯗꯤ ꯏꯃꯥꯒ ꯃꯈꯣꯏ ꯑꯅꯤꯗꯣ ꯋꯥ ꯆꯞ ꯆꯥꯕꯤ ꯑꯃ ꯉꯥꯡꯅꯒꯦ꯫ ꯏꯃꯥ, ꯏꯆꯟ ꯇꯣꯝꯕꯤ, ꯅꯈꯣꯏ ꯁꯤꯗ ꯑꯝꯇ ꯊꯣꯛꯂꯛꯑꯣ ꯂꯥꯎ꯫ ꯉꯁꯤꯗꯤꯅꯦ ꯋꯥ ꯆꯞ ꯆꯥꯕꯤ ꯑꯃ ꯉꯥꯡꯅꯒꯗꯕꯅꯤ꯫ ꯀꯩꯗꯧꯕ ꯌꯥꯔꯦ ꯏꯕꯨꯡꯉꯣ? ꯅꯪꯅ ꯑꯗꯨꯌꯥꯝ ꯁꯥꯎꯔꯤꯕꯗꯨꯕꯣ? ꯏꯃꯥ, ꯈꯪꯅ ꯈꯪꯅ ꯈꯪꯁꯟꯅꯗꯕ ꯁꯥꯒꯅꯨ꯫ ꯏꯆꯟ ꯇꯣꯝꯕꯤꯅ ꯃꯅꯝꯃ ꯑꯁꯤꯕꯨ ꯃꯈꯥꯒꯤ ꯑꯉꯥꯡꯒꯤ ꯇꯥꯏꯞꯇ ꯎꯁꯤꯠ ꯊꯑꯣꯏꯗꯅ ꯉꯥꯡꯕꯁꯦ ꯏꯃꯥꯁꯨ ꯈꯪꯂꯤꯕ ꯅꯠꯇ꯭ꯔꯣ? ꯏꯃꯥꯁꯨ ꯈꯔ ꯉꯥꯡ ꯆꯩꯕ ꯌꯥꯏ꯫ ꯑꯩꯅ ꯀꯩꯗꯧꯔꯨꯗꯣꯏꯅꯣ ꯍꯥꯏꯗꯨꯅ ꯑꯉꯥꯡꯅꯦ ꯍꯥꯏꯗꯨꯅ ꯁꯨꯝ ꯌꯦꯡꯗꯨꯅ ꯂꯩꯕꯅꯤ꯫ ꯃꯥꯒꯤꯁꯦ ꯌꯥꯝꯅ ꯍꯦꯟꯃꯜꯂꯕꯅꯤ ꯏꯃꯥ꯫ ꯇꯥꯆꯧ, ꯑꯩꯗꯤ ꯏꯅꯝꯃꯗ ꯀꯔꯤꯁꯨ ꯑꯍꯦꯟꯕ ꯋꯥ ꯍꯥꯏꯈꯤꯗꯦ꯫ ꯏꯅꯝꯃꯅ ꯋꯥꯉꯥꯡ ꯈꯨꯗꯤꯡꯒꯤ ꯊꯤꯕꯣꯡ ꯊꯤꯕꯣꯡ ꯄꯟꯕꯗꯨꯗ ꯈꯇꯪ ꯁꯥꯎꯅꯤꯡꯕꯒꯤ ꯈꯔ ꯈꯨꯝꯈꯤꯕ ꯈꯛꯇꯅꯤ꯫ ꯀꯔꯤꯁꯨ ꯑꯍꯦꯟꯕ ꯋꯥꯗꯤ ꯏꯅꯝꯃꯗ ꯑꯩ ꯍꯥꯏꯈꯤꯗꯦ꯫ ꯍꯦ ꯑꯉꯥꯡ, ꯑꯩꯅ ꯀꯗꯥꯏꯗ ꯊꯤꯕꯣꯡ ꯄꯜꯂꯤꯕ? ꯌꯥꯝ ꯉꯝꯃꯤꯅꯦ ꯅꯪꯁꯦ, ꯑꯉꯥꯡ ꯃꯇꯤꯛ ꯅꯠꯇꯅ ꯌꯥꯝ ꯉꯝꯁꯜꯂꯛꯀꯗꯣꯔꯤ꯫ ꯅꯈꯣꯏꯒ ꯂꯩꯃꯤꯟꯅꯕꯁꯦ ꯑꯩꯈꯣꯏꯗꯤ ꯌꯥꯝꯅ ꯀꯤꯔꯦꯅꯦꯍꯦ꯫ ꯏꯅꯝꯃ, ꯅꯆꯤꯟ ꯊꯤꯕ ꯋꯥꯗꯤ ꯉꯥꯡꯕꯤꯒꯅꯨ꯫ ꯏꯅꯝꯃꯅ ꯋꯥꯉꯥꯡ ꯈꯨꯗꯤꯡꯒꯤ ꯅꯊꯤꯕꯣꯡ ꯊꯥꯛꯄ ꯉꯝꯗ꯭ꯔꯦ, ꯅꯊꯤꯕꯣꯡ ꯊꯥꯛꯄ ꯉꯝꯗ꯭ꯔꯦꯅ ꯄꯟꯕꯤꯔꯤꯕꯗꯨꯅꯤ꯫ ꯇꯥꯆꯧꯒꯤ ꯃꯃꯥꯡꯗꯅꯦ ꯏꯅꯝꯃ ꯅꯆꯤꯟ ꯊꯤꯕ ꯋꯥꯗꯤ ꯉꯥꯡꯕꯤꯔꯛꯀꯅꯨ꯫ ꯍꯦ ꯇꯧꯉꯝꯕꯤ, ꯑꯩꯅ ꯀꯗꯥꯏꯗ ꯅꯊꯤꯕꯣꯡ ꯑꯅ ꯄꯜꯂꯤꯕ? ꯌꯥꯝ ꯉꯝꯁꯜꯂꯛꯀꯗꯣꯔꯤꯅꯦꯍꯦ꯫ ꯇꯥꯃꯣ, ꯎꯕꯤꯔꯦꯗꯅ, ꯑꯩꯅ ꯄꯪꯍꯥꯏꯗ ꯍꯥꯏꯖꯤꯟꯅꯕ ꯅꯠꯇꯦ꯫ ꯀꯌꯥꯗ ꯍꯩꯔꯤꯕꯅꯣ ꯌꯦꯡꯉꯨ ꯈꯨꯝꯕ꯫ ꯑꯩꯒꯤ ꯆꯤꯟꯊꯛꯇꯅꯦ ꯍꯦꯛꯇ ꯈꯨꯝꯃꯦ ꯍꯥꯏꯕ꯫ ꯑꯩꯗꯤ ꯈꯥꯡꯗꯨꯅ ꯂꯩꯕꯁꯦ ꯉꯝꯗꯦ꯫ ꯑꯩꯅ ꯁꯨꯡꯍꯥꯏ ꯍꯥꯏꯗꯕ ꯋꯥꯒꯁꯦ ꯃꯥꯅ ꯍꯦꯛꯇ ꯄꯨꯊꯣꯛꯑꯒ ꯍꯥꯏꯔꯛꯏꯕꯁꯤ ꯌꯦꯡꯉꯨꯅꯦꯍꯦ꯫ ꯀꯔꯤꯅꯣꯅꯦ ꯅꯈꯣꯏꯅ ꯍꯥꯏꯅꯔꯤꯕꯁꯤꯡ ꯑꯁꯤꯕꯣ? ꯏꯃꯥꯗꯤ ꯚꯥꯞ ꯑꯃ ꯏꯇꯥ ꯇꯥꯗ꯭ꯔꯦꯅꯦꯍꯦ꯫ ꯌꯥꯔꯦ ꯏꯃꯥ, ꯏꯃꯥꯁꯨꯅꯦ ꯈꯪꯁꯟꯅꯗꯕ ꯇꯧꯔꯅꯨ꯫ ꯉꯁꯥꯏꯗꯒꯤ ꯅꯆꯥꯅꯨꯄꯤ ꯑꯁꯤꯅ ꯃꯅꯝꯃꯒꯤ ꯆꯤꯟꯊꯛꯇ ꯍꯪꯀꯠꯅ ꯈꯨꯝꯂꯤꯕꯁꯦ ꯏꯃꯥꯁꯨ ꯉꯁꯥꯏꯗꯒꯤ ꯇꯥꯔꯤꯕ ꯅꯠꯇ꯭ꯔꯣ? ꯃꯅꯝꯃ ꯑꯁꯤꯕꯨ ꯃꯥꯒꯤ ꯃꯈꯥꯒꯤ ꯑꯉꯥꯡꯒꯤ ꯇꯥꯏꯞꯇ꯫ ꯏꯃꯥ, ꯉꯁꯤ ꯍꯥꯏꯕ ꯅꯨꯃꯤꯠ ꯑꯁꯤꯗꯒꯤ ꯏꯃꯥ ꯍꯣꯏꯒ ꯑꯩꯈꯣꯏꯒ ꯇꯣꯉꯥꯟꯅ ꯆꯥꯅꯔꯁꯤ꯫ ꯃꯁꯤ ꯑꯣꯏꯔꯕꯗꯤ ꯈꯠꯅ ꯆꯩꯅꯕ ꯑꯁꯤ ꯊꯣꯛꯂꯔꯣꯏ꯫ ꯏꯕꯨꯡ ꯑꯆꯧꯕ, ꯅꯍꯥꯛꯃꯛꯅ ꯅꯆꯜꯁꯤ ꯂꯥꯟꯅ ꯂꯧꯔꯕꯣꯏꯔꯦꯀꯣ꯫ ꯅꯆꯜ ꯑꯁꯤꯅꯗꯤ ꯑꯍꯤꯡ ꯅꯨꯡꯊꯤꯜ ꯈꯪꯗꯕ ꯃꯈꯩ ꯁꯦꯜ ꯇꯥꯟꯖꯗꯨꯅ ꯅꯪꯇꯕꯨ ꯃꯤ ꯑꯃꯠꯇ ꯑꯣꯏꯔꯕꯗꯤ ꯍꯥꯏꯗꯨꯅ ꯃꯍꯩ ꯇꯝꯍꯜꯂꯛꯈꯤꯕꯅꯤ꯫ ꯑꯗꯨꯕꯨ ꯅꯪꯅ ꯉꯁꯤ ꯅꯆꯜ ꯑꯁꯤꯗ ꯂꯥꯟꯅ ꯂꯧꯔꯤꯕꯁꯦ ꯏꯃꯥ ꯈꯛꯇꯪꯗꯤ ꯅꯨꯡꯉꯥꯏꯇꯦꯀꯣ ꯏꯕꯨꯡꯉꯣ꯫ ꯐꯔꯦ ꯐꯔꯦ, ꯅꯈꯣꯏ ꯇꯣꯉꯥꯟꯅ ꯆꯥꯔꯅꯤ ꯍꯥꯏꯕꯗꯣ ꯆꯥꯔꯣ, ꯏꯃꯥ ꯀꯔꯤꯁꯨ ꯍꯥꯏꯔꯔꯣꯏ꯫ ꯏꯃꯥ ꯏꯆꯥꯒꯤꯗꯤꯅꯦ ꯀꯔꯤꯁꯨ ꯈꯜꯂꯨꯔꯅꯨ, ꯊꯣꯛ ꯊꯣꯛꯄ ꯑꯃꯅꯦ ꯃꯔꯥꯏ ꯂꯥꯛꯆꯔꯅꯤ꯫ ꯅꯈꯣꯏ ꯈꯤꯇꯅꯦ ꯅꯨꯡꯉꯥꯏꯅꯕ ꯍꯦꯛ ꯈꯟꯖꯔꯣ꯫ ꯏꯃꯥ, ꯑꯩꯈꯣꯏ ꯇꯥꯆꯧꯅ ꯇꯧꯔꯤꯕꯁꯤꯕꯨ ꯀꯔꯤꯅꯣ? ꯑꯁꯨꯃꯥꯏꯅ ꯇꯧꯖꯔꯝꯗꯕ ꯏꯕꯨꯡꯅꯤ꯫ ꯅꯨꯄꯤ ꯑꯁꯦ ꯍꯦꯛ ꯊꯤꯈꯤꯕꯗꯒꯤ ꯏꯕꯨꯡ ꯑꯁꯦ ꯃꯑꯣꯡ ꯑꯃ ꯏꯇꯧ ꯇꯧꯈ꯭ꯔꯦ꯫ ꯑꯩꯈꯣꯏꯕꯨ ꯏꯈꯟ ꯈꯟꯗꯕꯗꯧꯅ꯫ ꯑꯩ ꯌꯥꯝ ꯅꯨꯡꯉꯥꯏꯇꯦ ꯏꯃꯥ꯫ ꯐꯔꯦꯁꯦ ꯏꯕꯦꯝꯃ, ꯑꯩꯈꯣꯏꯅ ꯀꯔꯤꯕꯨ ꯍꯥꯏꯔꯨꯅꯤ? ꯅꯨꯄꯤꯕꯨ ꯍꯦꯛ ꯊꯤꯈ꯭ꯔꯕꯗꯤ ꯑꯁꯤ ꯉꯥꯛꯇꯅꯤ꯫ ꯑꯩꯈꯣꯏꯇꯪ ꯊꯣꯛꯄ ꯅꯠꯇꯦꯀꯣ, ꯀꯔꯤꯁꯨ ꯈꯟꯖꯜꯂꯨꯅꯨ ꯁꯤꯗ꯫ ꯏꯃꯥ ꯏꯆꯥꯒꯤꯁꯨꯅꯦ ꯂꯥꯏꯅ ꯇꯝꯕ ꯑꯃ ꯃꯥꯏ ꯂꯥꯛꯆꯅꯤ꯫ ꯃꯇꯝ ꯈꯔꯗꯤ ꯌꯦꯡꯕ ꯇꯥꯔꯦꯗꯅ ꯃꯈꯣꯏꯒꯤ ꯃꯑꯣꯡꯁꯦ꯫ ꯏꯃꯥ, ꯏꯅꯝꯃꯁꯦ ꯑꯁꯨꯝꯅ ꯇꯧꯔꯝꯒꯅꯤ ꯍꯥꯏꯕꯗꯤ ꯑꯩ ꯈꯜꯂꯨꯗꯕꯅꯤ꯫ ꯃꯗꯨꯕꯨ ꯃꯥꯅ ꯇꯥꯆꯧꯗ ꯀꯛ ꯀꯛ ꯏꯟꯁꯤꯟꯗꯨꯅ ꯏꯆꯤꯜ ꯏꯄ꯭ꯋꯥ ꯑꯣꯏꯕꯒꯤ ꯃꯔꯤ ꯑꯁꯦ ꯇꯠꯅꯕ ꯁꯤꯟꯕꯁꯤꯗꯤ ꯅꯆꯥ ꯌꯥꯝ ꯅꯨꯡꯉꯥꯏꯖꯗꯦ ꯏꯃꯥ꯫ ꯐꯔꯦꯁꯦ ꯏꯕꯦꯝꯃ, ꯃꯁꯤꯒꯤ ꯋꯥꯁꯦ ꯇꯣꯛꯂꯁꯤ꯫ ꯅꯅꯝꯃ ꯑꯁꯤꯅ ꯑꯃꯨꯛ ꯇꯥꯔꯒꯅꯦ, ꯏꯃꯥ ꯏꯆꯥꯕꯨꯅꯦ ꯂꯥꯟꯅ ꯑꯃꯨꯛ ꯂꯧꯈꯤꯅꯤ ꯏꯕꯦꯝꯃ꯫ ꯏꯃꯥ ꯏꯆꯥꯗꯤꯅꯦ ꯅꯨꯡꯉꯥꯏꯅ ꯍꯦꯛ ꯂꯩꯊꯣꯛꯄ ꯍꯥꯏꯗꯨꯅꯤ꯫ ꯏꯆꯥꯅ ꯐꯤ ꯈꯔ ꯈꯔ ꯁꯥꯔꯤꯕꯁꯤꯒ, ꯏꯃꯥꯅ ꯀꯩꯊꯦꯜ ꯈꯔ ꯈꯔ ꯆꯠꯂꯤꯕꯁꯤꯒ, ꯏꯃꯥ ꯏꯆꯥꯒꯤꯕꯨ ꯀꯔꯤ ꯋꯥꯠꯇꯣꯔꯤꯒꯦ? ꯅꯨꯡꯉꯥꯏꯅ ꯍꯦꯛ ꯂꯩꯊꯣꯛꯑꯒ ꯂꯣꯏꯔꯦꯗ ꯏꯆꯥꯁꯤꯗꯤ꯫ ꯇꯥꯃꯣ, ꯃꯈꯣꯏꯒꯤ ꯌꯦꯠꯁꯤꯟꯅꯗꯕꯁꯦ ꯑꯣꯟꯊꯣꯛꯅ ꯅꯨꯡꯉꯥꯏꯈ꯭ꯔꯦ ꯑꯩꯗꯤ꯫ ꯑꯩꯈꯣꯏꯅꯗꯤ ꯃꯈꯣꯏꯕꯨ ꯑꯁꯨꯛ ꯌꯥꯝ ꯈꯟꯕꯤꯔꯒ, ꯃꯈꯣꯏꯅꯗꯤ ꯑꯩꯈꯣꯏꯒꯤ ꯀꯔꯤꯝꯐꯥꯎ ꯍꯦꯛ ꯈꯟꯕꯤꯔꯝꯗꯦ ꯍꯥꯏꯕ꯫ ꯅꯠꯇꯦ, ꯅꯪ ꯅꯆꯟꯅꯨꯄꯤꯗꯨꯅ ꯉꯥꯡꯉꯤꯗꯣ ꯌꯦꯡꯉꯨ ꯍꯥꯏꯕ꯫ ꯑꯉꯥꯡ ꯃꯥꯅ ꯑꯗꯨꯃꯥꯏꯅ ꯉꯥꯡꯕꯗꯣ ꯑꯩ ꯌꯥꯝꯅ ꯅꯨꯡꯉꯥꯏꯇꯦ꯫ ꯏꯃꯥꯁꯨ ꯉꯥꯏꯔꯦ, ꯑꯉꯥꯡꯗꯨꯅ ꯉꯥꯡꯉꯤꯗꯣ ꯀꯔꯤꯃꯠꯇ ꯍꯦꯛ ꯉꯥꯡꯗꯦ ꯍꯥꯏꯕ꯫ ꯃꯃꯥ ꯃꯆꯥ ꯆꯪꯗꯅ ꯇꯧꯔꯤꯕꯗꯣ ꯌꯥꯝ ꯅꯨꯡꯉꯥꯏꯇꯦ ꯍꯥꯏꯁꯤꯅꯤ꯫ ꯑꯩꯈꯣꯏꯅꯗꯤ ꯃꯈꯣꯏꯕꯨ ꯑꯁꯨꯛ ꯌꯥꯝꯅ ꯈꯟꯕꯤꯔꯤꯕ꯫ ꯌꯥꯔꯦꯍꯦ ꯅꯪꯁꯨ, ꯋꯥ ꯃꯈꯥ ꯇꯥꯔꯅꯨ꯫ ꯄꯦꯄꯥ ꯄꯦꯄꯥ ꯄꯉꯥꯡꯗ ꯉꯥꯡꯉꯤꯁꯦ ꯀꯔꯤꯅꯣ? ꯍꯧꯖꯤꯛꯇꯤ ꯑꯩꯈꯣꯏ ꯇꯣꯉꯥꯟꯅ ꯆꯥꯔꯕ ꯅꯠꯇ꯭ꯔꯣ? ꯃꯁꯤꯗ ꯑꯃꯨꯛ ꯅꯪꯅ ꯋꯥ ꯃꯈꯥ ꯁꯟꯗꯔꯤꯁꯦ ꯀꯔꯤꯒꯤꯅꯣ? ꯑꯗꯨꯒꯤ ꯁꯔꯨꯛꯄꯨꯗꯤ ꯅꯪ ꯆꯥꯛ ꯏꯁꯤꯡꯒꯗꯣ ꯂꯣꯏꯁꯜꯂꯝꯃꯣ꯫ ꯑꯩꯅꯦ ꯃꯤ ꯑꯃꯇ ꯎꯅꯔꯨꯈꯤꯒꯦ, ꯑꯗꯨꯒ ꯑꯩ ꯑꯣꯐꯤꯁ ꯆꯠꯇꯣꯏꯅꯤꯀꯣ꯫ ꯄꯦ ꯄꯦ ꯉꯥꯡꯕ ꯉꯥꯛꯇꯒꯤ ꯋꯥ ꯅꯠꯇꯦ ꯇꯥꯃꯣ, ꯃꯈꯣꯏꯒꯤ ꯃꯑꯣꯡ ꯃꯇꯧꯗꯣ ꯑꯗꯨꯅꯅꯦ ꯑꯩꯅ ꯍꯥꯏꯔꯤꯕꯁꯦ꯫ ꯐꯔꯦꯁꯦ, ꯊꯕꯛ ꯆꯠꯅꯤ ꯍꯥꯏꯕꯗꯣ ꯆꯠꯊꯣꯛꯄꯤꯔꯨꯔꯣ꯫ ꯑꯩ ꯆꯥꯛ ꯏꯁꯤꯡꯗꯣ ꯂꯣꯏꯁꯜꯂꯝꯃꯒꯦ꯫ ꯊꯕꯛ ꯑꯃꯨꯛ ꯍꯜꯂꯛꯑꯒ ꯆꯠꯇꯣꯏꯅꯤꯅ ꯄꯪꯀꯨꯏꯗꯤ ꯀꯨꯏꯅ ꯂꯩꯕꯤꯔꯛꯑꯅꯨꯀꯣ꯫ ꯑꯩꯁꯨ ꯆꯥꯛ ꯏꯁꯤꯡ ꯂꯣꯏꯁꯟꯅꯕ ꯇꯧꯔꯝꯂꯒꯦ꯫ ꯏꯕꯦꯝꯃ, ꯑꯩꯈꯣꯏꯒꯤ ꯆꯤꯛ ꯊꯣꯡꯅꯕ ꯆꯦꯡ ꯑꯃꯠꯇ ꯂꯩꯍꯧꯗꯦ꯫ ꯏꯃꯥꯅꯦ ꯃꯈꯥꯒꯤ ꯅꯅꯦ ꯇꯣꯝꯕꯤꯍꯣꯏꯗꯒꯤ ꯆꯦꯡ ꯈꯤꯇ ꯋꯥꯠꯂꯨꯈꯤꯒꯦ꯫ ꯍꯣꯏ ꯏꯃꯥ, ꯋꯥꯠꯂꯨꯔꯣ꯫ ꯑꯩꯁꯨ ꯂꯪꯆꯥꯛ ꯆꯥꯛꯄꯁꯦ ꯂꯣꯏꯁꯜꯂꯝꯂꯒ ꯆꯥꯛꯇꯣ ꯑꯩ ꯊꯣꯡꯕꯤꯔꯒꯦ꯫ ꯏꯆꯦ, ꯀꯗꯥꯏ ꯆꯠꯂꯨꯒꯦ ꯍꯥꯏꯕꯅꯣ? ꯏꯆꯦ ꯍꯣꯏꯗꯤ ꯅꯆꯥꯅꯨꯄꯥ ꯊꯕꯛ ꯇꯧꯈꯤꯕꯗꯒꯤ ꯁꯛꯀꯗꯣ ꯎꯒꯦꯒ ꯐꯪꯈꯤꯗ꯭ꯔꯦꯀꯣ꯫ ꯌꯥꯝ ꯅꯨꯡꯉꯥꯏꯈ꯭ꯔ ꯃꯥꯜꯂꯦ꯫ ꯅꯃꯧ ꯅꯨꯄꯤꯅꯒꯁꯨ ꯌꯥꯝ ꯂꯨꯅ ꯇꯧꯈ꯭ꯔ ꯃꯥꯜꯂꯦ꯫ ꯃꯄꯥꯟꯒ ꯊꯣꯛꯂꯛꯈꯤꯗ꯭ꯔꯦ ꯍꯥꯏꯕ꯫ ꯀꯗꯥꯏꯗꯒꯤ ꯅꯨꯡꯉꯥꯏꯔꯨꯕꯅꯣꯗ ꯏꯕꯦꯝꯃ? ꯏꯆꯥꯅꯨꯄꯥ ꯐꯪꯉꯤ, ꯇꯣꯉꯥꯟꯅ ꯆꯥꯈ꯭ꯔꯦ꯫ ꯏꯆꯥꯅꯨꯄꯤꯒ ꯑꯩꯒ ꯈꯛꯇꯅꯤ ꯆꯥꯔꯤꯕꯁꯦ꯫ ꯏꯆꯦꯅ ꯍꯧꯖꯤꯛ ꯆꯠꯇꯣꯔꯤꯕꯁꯤꯁꯨ ꯆꯦꯡ ꯋꯥꯟꯕꯅꯤ꯫ ꯃꯤ ꯈ꯭ꯋꯥꯏꯒꯤꯗꯤꯅꯦ ꯃꯧ ꯂꯥꯛꯑꯒ ꯅꯨꯡꯉꯥꯏꯅꯩꯌꯦ꯫ ꯏꯆꯦꯒꯤꯗꯤ ꯃꯗꯣ ꯇꯝꯃꯝꯗ꯭ꯔ ꯃꯥꯜꯂꯦ ꯏꯕꯦꯝꯃ꯫ ꯀꯔꯤꯅꯣꯅꯦ ꯍꯥꯏꯔꯤꯁꯤꯕꯨ ꯏꯆꯦ? ꯑꯁꯦꯡꯕꯔꯣ? ꯑꯣꯟꯊꯣꯛꯅ ꯊꯥꯖꯈꯤꯗ꯭ꯔꯦꯗ꯫ ꯏꯆꯦꯒꯤ ꯅꯆꯥꯅꯨꯄꯥꯗꯨꯗꯤ ꯌꯥꯝꯅ ꯐꯗꯥꯏꯅꯦ? ꯃꯆꯤꯟ ꯃꯧꯄ꯭ꯋꯥꯁꯨ ꯌꯥꯝꯅ ꯅꯨꯡꯁꯤꯅꯖꯕꯅꯤꯅꯦꯍꯦ꯫ ꯑꯗꯨꯒ ꯀꯔꯤꯅꯣ ꯇꯥꯔꯤꯕ ꯄꯥꯎ ꯑꯁꯤꯕꯣ? ꯑꯗꯨꯕꯨꯗꯤꯅꯦ ꯏꯆꯦ, ꯍꯧꯖꯤꯛꯀꯥꯟꯒꯤ ꯃꯧꯁꯤꯡꯁꯦ ꯍꯦꯛ ꯂꯥꯛꯑꯕꯗꯤꯅꯦ, ꯊꯥ ꯑꯃ ꯑꯅꯤ ꯃꯉꯥꯏꯔꯦ ꯃꯈꯣꯏꯅꯅꯦ ꯇꯥꯠ ꯇꯧꯔꯝꯗꯧꯕ꯫ ꯍꯦꯛꯇꯅꯦ ꯃꯣꯏꯅ ꯊꯣꯛꯄ ꯑꯃ ꯍꯦꯛꯇ ꯇꯧꯕꯅꯤ꯫ ꯈꯪꯗ꯭ꯔꯦꯗ ꯏꯆꯦ, ꯍꯧꯖꯤꯛꯀꯥꯟ ꯃꯇꯝꯁꯦ꯫ ꯑꯗꯨꯅꯤ ꯏꯕꯦꯝꯃ, ꯃꯤ ꯈ꯭ꯋꯥꯏꯗꯤꯅꯦ ꯃꯧ ꯂꯥꯛꯑ ꯅꯨꯡꯉꯥꯏ ꯍꯥꯏ, ꯏꯆꯦꯒꯤ ꯂꯥꯏꯕꯛꯇꯗꯤ ꯇꯝꯃꯝꯗ꯭ꯔꯦ꯫ ꯑꯗꯨꯕꯨꯅꯦ, ꯀꯔꯤꯕꯨ ꯍꯥꯏꯔꯨꯅꯤ? ꯃꯈꯣꯏꯅ ꯒ꯭ꯌꯥꯟ ꯇꯥꯔꯛꯄꯗꯣ ꯉꯥꯏꯕ ꯇꯥꯕꯅꯤ ꯏꯆꯦꯗꯤ꯫ ꯐꯔꯦ ꯐꯔꯦ, ꯅꯪꯁꯨꯅꯦ ꯆꯠꯆꯔꯣ, ꯏꯆꯦꯁꯨꯅꯦ ꯊꯦꯡꯈꯔꯦ, ꯏꯆꯦ ꯆꯦꯡ ꯈꯤꯇ ꯂꯧꯔꯨꯈꯤꯒꯦ꯫ ꯏꯕꯦꯝꯃ, ꯐꯤ ꯁꯥꯒꯦꯁꯨ ꯁꯥꯖꯔꯨꯔꯣꯅꯦ, ꯏꯃꯥ ꯑꯗꯨꯝ ꯊꯣꯡꯕꯤꯔꯒꯦ꯫ ꯌꯥꯅꯤꯗ ꯏꯃꯥ, ꯀꯣꯟꯅ ꯁꯥꯔꯒꯦ꯫ ꯆꯥꯛꯁꯦ ꯍꯥꯟꯅ ꯂꯣꯏꯁꯟꯃꯤꯟꯅꯔꯁꯤ, ꯄꯨꯡꯁꯦ ꯑꯥ ꯌꯧꯈ꯭ꯔꯦ꯫ ꯐꯔꯦ ꯐꯔꯦ, ꯑꯗꯨꯗꯤ ꯏꯃꯥꯅꯦ ꯍꯤꯟꯖꯥꯡꯁꯦ ꯁꯦꯝꯕꯤꯔꯛꯂꯒꯦꯀꯣ꯫ ꯍꯣꯏ ꯏꯃꯥ, ꯁꯦꯝꯃꯛꯑꯣ, ꯑꯩꯅꯦ ꯂꯣꯏꯁꯟꯕꯤꯔꯛꯑꯒꯦ ꯆꯥꯛꯁꯦ꯫ ꯑꯣꯟꯊꯣꯛꯅ ꯅꯨꯡꯉꯥꯏꯈ꯭ꯔꯦꯗ ꯍꯧꯖꯤꯛꯇꯤ꯫ ꯌꯦꯠꯄꯤꯅꯕꯁꯨ ꯀꯅꯥꯝꯇ ꯂꯩꯇ꯭ꯔꯕꯅꯤꯅ ꯍꯤꯟꯖꯥꯡꯅ ꯃꯔꯣꯜ ꯑꯃ ꯑꯍꯥꯎ ꯑꯍꯥꯎꯕ ꯆꯥꯔꯤꯕ꯫ ꯉꯁꯤꯒꯤ ꯍꯤꯟꯖꯥꯡꯒꯗꯨꯅ ꯍꯥꯎꯔꯤꯕ꯫ ꯑꯩꯒꯤ ꯍꯤꯟꯖꯥꯡ ꯃꯅꯝꯁꯦ ꯇꯥꯕꯗꯅꯦ, ꯃꯤꯗꯤꯅꯦ ꯆꯥꯛꯀ ꯂꯥꯝꯕ ꯌꯥꯎꯅꯔꯝꯃꯗꯧ ꯄꯣꯠꯅꯤꯗ꯫ ꯍꯥ ꯍꯥ, ꯑꯣꯟꯊꯣꯛꯅ ꯍꯦꯛ ꯅꯨꯡꯉꯥꯏꯖꯈ꯭ꯔꯦꯗ꯫ ꯁꯨꯃꯥꯏꯅꯅꯦ ꯌꯦꯠꯄꯤꯅꯕ ꯀꯅꯥꯝ ꯂꯩꯇꯕꯁꯤꯅꯅꯦ ꯄꯦꯟꯖꯔꯤ ꯏꯁꯥꯁꯦ꯫ ꯏꯃꯥ, ꯃꯁꯤꯒꯤ ꯆꯔꯣꯏ ꯃꯥꯟꯕꯤꯁꯦ ꯑꯃꯨꯛ ꯍꯧꯔꯛꯂꯦ꯫ ꯀꯔꯤꯅꯣ ꯃꯍꯥꯛꯅ ꯑꯁꯨꯛ ꯌꯥꯝꯅ ꯈꯠꯅꯕ ꯄꯥꯝꯃꯤꯕꯁꯤꯕꯣ? ꯅꯨꯡꯇꯤꯒꯤꯅꯤ ꯃꯥꯅ ꯇꯧꯔꯤꯕꯁꯤ ꯌꯦꯡꯉꯨ꯫ ꯑꯩꯈꯣꯏꯅꯅꯦ ꯐꯃꯟꯕꯒꯤꯅꯦ ꯐꯕꯅꯤ ꯃꯁꯤ ꯅꯨꯄꯤꯁꯦ꯫ ꯃꯥꯅ ꯇꯧꯔꯤꯕꯁꯤꯗꯤꯅꯦ ꯑꯇꯣꯞꯄ ꯏꯃꯨꯡ ꯑꯃꯗ ꯑꯣꯏꯔꯝꯃꯗꯤ ꯀꯔꯤꯁꯨ ꯌꯥꯔꯣꯏ꯫ ꯃꯥꯅꯅꯦ ꯅꯨꯡꯇꯤꯒꯤ ꯏꯃꯥ ꯏꯆꯥꯈꯛ ꯂꯩꯖꯕꯁꯤꯗ ꯈꯠꯅꯕꯁꯦ ꯌꯥꯝꯅ ꯍꯧꯔꯤꯕꯁꯦ ꯀꯔꯤꯒꯤꯅꯣ ꯍꯥꯏꯕꯅꯤꯗ꯫ ꯃꯁꯤ ꯑꯩ ꯁꯥꯎꯅꯤꯡꯉꯛꯇꯅꯅꯦ ꯁꯤꯡ ꯑꯆꯥꯛꯄꯁꯦ ꯂꯧꯊꯣꯛꯂꯒꯅꯦ ꯀꯜꯂꯨꯗꯣꯔꯤꯕꯅꯤ ꯌꯦꯡꯉꯨ꯫ ꯕꯦꯝꯃ, ꯑꯗꯨꯝꯅ ꯇꯧꯕ ꯌꯥꯕ ꯅꯠꯇꯦꯀꯣ꯫ ꯃꯥꯟꯅꯔꯨꯅꯨ ꯏꯆꯥꯁꯤꯗꯤ꯫ ꯃꯁꯤ ꯅꯨꯄꯤꯁꯤꯒ ꯃꯥꯟꯅꯔꯁꯨ ꯂꯦꯝꯗꯦꯅꯦꯍꯦ꯫ ꯑꯗꯨꯏ ꯁꯔꯨꯛꯄꯨꯗꯤꯅꯦ ꯆꯥꯛꯇꯣ ꯂꯣꯏꯁꯟꯅꯕ ꯇꯧꯁꯤ꯫ ꯆꯥꯛꯇꯣ ꯈꯔ ꯉꯟꯅ ꯆꯥꯔꯒꯅꯦ ꯏꯃꯥꯁꯨ ꯇꯧꯕ ꯌꯥꯕ ꯊꯕꯛ ꯇꯧꯁꯟꯒꯦ꯫ ꯏꯆꯥꯁꯤꯗꯤꯅꯦ ꯀꯔꯤꯁꯨ ꯈꯜꯂꯨꯅꯨ꯫ ꯂꯥꯟꯗꯕ ꯑꯩꯈꯣꯏꯒꯤꯁꯨꯅꯦ ꯂꯥꯏꯅ ꯑꯗꯨꯝ ꯇꯝꯖꯔꯛꯀꯅꯤ꯫ ꯀꯔꯤꯁꯨ ꯈꯜꯂꯨꯅꯨꯀꯣ ꯏꯆꯥꯁꯤꯗꯤ꯫ ꯇꯥꯃꯣ, ꯑꯩꯅ ꯀ꯭ꯋꯥꯇꯔꯗ ꯂꯩꯕꯒꯦ ꯍꯥꯏꯕꯗꯣ ꯀꯃꯥꯏꯅ ꯇꯧꯔꯒꯦ? ꯌꯨꯝ ꯑꯁꯤꯗ ꯑꯗꯨꯝ ꯂꯩꯁꯟꯕꯁꯦ ꯑꯩ ꯌꯥꯝ ꯇꯜꯂꯦ ꯍꯥꯏꯕ꯫ ꯇꯥꯃꯣꯅ ꯊꯕꯛ ꯆꯠꯊꯣꯛꯈ꯭ꯔꯀꯥꯟꯗꯅꯦ, ꯃꯈꯣꯏꯒꯤ ꯃꯃꯥ ꯃꯆꯥꯁꯤꯒ ꯍꯦꯛ ꯂꯩꯍꯧꯅꯤ ꯈꯟꯕꯗꯅꯦ, ꯑꯩꯗꯤ ꯌꯥꯝ ꯇꯜꯂꯦ ꯍꯥꯏꯁꯤꯅꯤ꯫ ꯍꯦꯛꯇ ꯈꯠꯅꯅꯤꯡꯉꯦ ꯍꯥꯏꯕ ꯃꯣꯏ ꯃꯁꯛꯁꯦ ꯎꯔꯒ꯫ ꯀ꯭ꯋꯥꯇꯔꯒꯤ ꯋꯥꯕꯨꯗꯤ ꯑꯩꯅ ꯂꯩꯅꯤꯡꯕ ꯃꯇꯝꯗ ꯍꯦꯛꯇ ꯂꯩꯔꯨꯕ ꯌꯥꯅꯤ꯫ ꯑꯗꯨꯕꯨ ꯏꯃꯥꯒ ꯏꯆꯟ ꯇꯣꯝꯕꯤꯒꯁꯤ ꯌꯨꯝ ꯑꯁꯤꯗ ꯍꯨꯟꯗꯣꯛꯂꯝꯂꯒ ꯑꯩꯈꯣꯏꯅ ꯀ꯭ꯋꯥꯇꯔꯗ ꯍꯦꯛꯇ ꯂꯩꯊꯣꯛꯈꯤꯕ ꯍꯥꯏꯕꯁꯤ ꯂꯩꯀꯥꯏ ꯃꯤꯌꯥꯝꯅ ꯑꯩꯈꯣꯏꯕꯨ ꯐꯅ ꯉꯥꯡꯅꯔꯣꯏꯅꯦ꯫ ꯀꯔꯤꯅꯣ ꯇꯥꯃꯣ? ꯃꯈꯣꯏꯒ ꯑꯩꯈꯣꯏꯒ ꯄꯨꯟꯅ ꯆꯥꯕꯁꯨ ꯅꯠꯇꯦ꯫ ꯀꯔꯤꯗꯧꯕꯒꯤ ꯂꯩꯀꯥꯏ ꯃꯤꯅꯁꯨ ꯐꯠꯇꯅ ꯈꯟꯗꯣꯔꯤꯒꯦ? ꯇꯥꯃꯣꯒꯤ ꯊꯕꯛ ꯑꯆꯤꯟꯕ ꯑꯃ ꯂꯩꯕꯒꯤ ꯆꯠꯂꯤꯅꯤꯀꯣ, ꯈꯨꯝꯃꯒ ꯂꯣꯏꯔꯕꯗꯨꯕꯣ꯫ ꯃꯁꯤꯗꯅꯦ ꯈꯟꯅꯅꯤꯡꯉꯥꯏ ꯃꯊꯧ ꯀꯔꯤꯝꯇ ꯇꯥꯗꯦ ꯍꯥꯏꯁꯤꯅꯤꯀꯣ꯫ ꯑꯗꯨꯏ ꯁꯔꯨꯛꯄꯨꯗꯤ ꯀ꯭ꯋꯥꯇꯔꯗ ꯅꯨꯡꯉꯥꯏꯅ ꯂꯩꯔꯨꯅꯕ ꯇꯧꯁꯦ꯫ ꯃꯈꯣꯏꯒ ꯑꯩꯈꯣꯏꯒ ꯄꯨꯟꯅ ꯂꯩꯕꯁꯨ ꯅꯠꯇꯦ, ꯀ꯭ꯋꯥꯇꯔꯗ ꯂꯩꯔꯁꯨ ꯆꯞ ꯃꯥꯟꯅꯗ꯭ꯔꯣ? ꯑꯩꯗꯤ ꯈꯪꯗꯦ ꯍꯥꯏꯁꯤꯅꯤꯀꯣ꯫ ꯀꯔꯤꯒꯨꯝꯕ ꯇꯥꯃꯣꯅꯅꯦ ꯑꯩꯅ ꯍꯥꯏꯕ ꯋꯥꯐꯝꯁꯦ ꯍꯦꯛ ꯌꯥꯗ꯭ꯔꯕ, ꯑꯩꯗꯤ ꯌꯨꯝꯗ ꯆꯠꯈꯤꯗꯧꯕꯅꯦ ꯍꯥꯏꯁꯤꯅꯤ꯫ ꯐꯔꯦꯁꯦ, ꯅꯪꯁꯨ ꯁꯥꯎꯔꯅꯨ꯫ ꯅꯪꯅ ꯍꯥꯏꯕꯗꯣ ꯑꯩ ꯌꯥꯔꯒꯦ꯫ ꯑꯗꯨꯒ ꯑꯩꯈꯣꯏꯅ ꯇꯣꯉꯥꯟ ꯆꯥꯅꯔꯦ ꯍꯥꯏꯗꯨꯅ ꯀꯔꯤꯝꯇ ꯍꯥꯏꯔꯝꯗꯕ ꯃꯈꯩ ꯏꯃꯥꯒ ꯏꯆꯟ ꯇꯣꯝꯕꯤꯒ ꯍꯨꯟꯗꯣꯛꯂꯝꯃꯒ ꯆꯠꯈꯤꯕ ꯍꯥꯏꯕꯁꯦ ꯂꯩꯀꯥꯏ ꯃꯤꯌꯥꯝꯅ ꯑꯩꯈꯣꯏꯕꯨ ꯐꯅ ꯉꯥꯡꯅꯔꯣꯏ꯫ ꯑꯗꯨꯅ ꯏꯃꯥꯗꯅꯦ ꯑꯃꯨꯛꯇ ꯍꯥꯏꯗꯨꯅ ꯌꯦꯡꯈꯤꯁꯤ꯫ ꯀꯔꯤꯅꯣ ꯊꯣꯏꯕ, ꯅꯈꯣꯏꯅ ꯍꯥꯏꯔꯤꯕꯁꯤꯕꯣ? ꯏꯃꯥꯁꯨ ꯏꯆꯥꯎ ꯆꯥꯎꯅ ꯂꯩꯔꯤ, ꯅꯈꯣꯏꯅ ꯑꯅꯤꯡꯕꯗꯣ ꯍꯦꯛꯇ ꯇꯧꯕ ꯌꯥꯕ ꯅꯠꯇꯦꯅꯦꯍꯦ꯫ ꯏꯆꯥꯕꯨ ꯌꯨꯝꯁꯤꯗ ꯂꯩꯕꯁꯤ ꯌꯥꯝ ꯅꯨꯡꯉꯥꯏꯇ꯭ꯔꯕꯔꯣ? ꯀꯔꯤꯒꯤ ꯀ꯭ꯋꯥꯇꯔꯗ ꯑꯃꯨꯛ ꯂꯩꯔꯨꯗꯣꯔꯤꯕꯅꯣ? ꯌꯨꯝ ꯑꯁꯤꯗꯒꯤ ꯑꯗꯨꯝ ꯊꯕꯛ ꯆꯠꯄꯗꯣ ꯀꯩꯗꯧꯏ ꯍꯥꯏꯕꯒꯦ? ꯐꯅ ꯈꯟꯅꯔꯕꯁꯨ ꯆꯩꯅꯔꯕꯁꯨ ꯏꯃꯥꯗꯤꯅꯦ ꯅꯈꯣꯏꯗ ꯂꯥꯟꯅ ꯈꯟꯕ ꯂꯩꯇꯦ꯫ ꯀꯔꯤꯒꯤꯅꯣ ꯅꯪꯅ ꯀ꯭ꯋꯥꯇꯔꯗ ꯂꯩꯅꯤꯡꯉꯤꯕꯗꯨꯕꯣ? ꯌꯨꯝ ꯑꯁꯤꯗ ꯑꯗꯨꯝ ꯂꯩꯕꯗ ꯀꯔꯤ ꯇꯧꯔꯕꯒꯦ? ꯏꯃꯥ, ꯍꯟꯗꯛ ꯃꯔꯛꯁꯦ ꯑꯣꯐꯤꯁꯀꯤ ꯑꯆꯤꯟꯕ ꯊꯕꯛ ꯈꯔ ꯂꯩꯕ, ꯃꯗꯨꯗ ꯑꯩꯅ ꯁꯤꯗꯒꯤ ꯈꯔ ꯆꯠꯊꯣꯛ ꯆꯠꯁꯤꯟ ꯇꯧꯕꯁꯦ ꯈꯔ ꯅꯨꯡꯉꯥꯏꯗꯧ ꯃꯥꯟꯗ꯭ꯔꯦ꯫ ꯑꯗꯨꯅ ꯃꯇꯝ ꯈꯔ ꯀ꯭ꯋꯥꯇꯔꯗ ꯂꯩꯔꯨꯒꯦ ꯇꯧꯕꯅꯤ꯫ ꯑꯩꯁꯨ ꯌꯥꯝ ꯊꯨꯅ ꯑꯃꯨꯛ ꯌꯨꯝꯁꯤꯗ ꯂꯥꯛꯀꯅꯤꯗ, ꯏꯃꯥ꯫ ꯐꯔꯦ, ꯊꯣꯏꯕ꯫ ꯏꯃꯥꯅ ꯍꯥꯏꯕꯁꯨ ꯅꯈꯣꯏꯅ ꯇꯥꯗ꯭ꯔꯕꯅꯤꯅ, ꯅꯈꯣꯏꯒꯤ ꯑꯄꯥꯝꯕꯗꯣ, ꯅꯈꯣꯏꯅ ꯐꯅꯤ ꯈꯟꯕꯗꯣ ꯑꯗꯨꯝ ꯇꯧꯔꯣ꯫ ꯏꯃꯥꯒꯤꯗꯤ ꯀꯔꯤꯕꯨ ꯍꯥꯏꯔꯨꯅꯤ? ꯐꯔꯦ, ꯐꯔꯦ꯫ ꯀꯔꯤꯅꯣꯗ ꯏꯃꯥ, ꯏꯃꯥꯅ ꯉꯥꯡꯕꯗꯣ ꯑꯩꯈꯣꯏꯅ ꯇꯥꯗꯕ ꯅꯠꯇꯤꯌꯦ꯫ ꯑꯩꯈꯣꯏꯁꯨ ꯇꯉꯥꯏ ꯐꯗꯕꯒꯤꯅꯤ ꯍꯥꯏꯔꯤꯕꯁꯦ, ꯂꯩꯇ ꯌꯥꯗꯕꯒꯤꯅꯤ꯫ ꯑꯗꯣ ꯏꯃꯥꯒꯤ ꯃꯥꯏꯊꯣꯡꯗꯗꯤ ꯏꯌꯥ ꯌꯥꯅꯤꯡꯗꯕꯒꯤ ꯃꯃꯤ ꯑꯃ ꯑꯗꯨꯝ ꯇꯥꯔꯤꯕꯗꯨꯕꯨ ꯀꯔꯤꯒꯤꯅꯣ? ꯀꯔꯤꯅꯣ ꯏꯕꯦꯝꯃ, ꯅꯪꯅ ꯑꯩꯅ ꯋꯥ ꯑꯃ ꯍꯦꯛ ꯉꯥꯡꯕꯒ ꯍꯦꯛꯇ ꯈꯨꯝꯃꯛꯏꯕꯁꯤꯕꯣ? ꯑꯩ ꯅꯪꯉꯣꯟꯗ ꯀꯔꯤ ꯍꯥꯏꯈ꯭ꯔꯒꯦꯅꯦ? ꯏꯃꯥꯅ ꯍꯥꯏꯕꯗꯤ ꯅꯈꯣꯏꯗ ꯐꯅ ꯑꯆꯤꯟꯕ ꯊꯕꯛ ꯂꯩꯔꯕꯁꯨ ꯌꯨꯝ ꯑꯁꯤꯗꯒꯤ ꯆꯠꯄ ꯌꯥꯔꯕꯗꯤ ꯆꯠꯂꯣ ꯍꯥꯏꯕꯩ ꯋꯥꯅꯤ꯫ ꯑꯗꯨꯒ ꯅꯪꯅ ꯑꯩꯒꯤ ꯆꯤꯟꯊꯛꯇ ꯍꯦꯛꯇ ꯈꯨꯝꯃꯤꯕꯁꯤꯕꯨ ꯀꯔꯤꯒꯤꯅꯣ? ꯏꯃꯥꯅ ꯍꯥꯏꯔꯤꯕꯗꯨꯗ ꯀꯔꯤ ꯑꯔꯥꯟꯕ ꯌꯥꯎꯕꯒꯦ? ꯄꯨꯝꯅꯃꯛ ꯇꯥꯟꯅꯔꯒ ꯌꯥꯕ ꯉꯥꯛꯇꯅꯤ꯫ ꯇꯥꯟꯅꯁꯦ ꯍꯥꯏꯕꯅꯤꯅꯦ ꯏꯃꯥꯅ ꯍꯥꯏꯕꯗꯤ꯫ ꯏꯃꯥꯅ ꯋꯥ ꯉꯥꯡꯕꯗ ꯏꯌꯥ ꯌꯥꯅꯤꯡꯗꯕꯩ ꯃꯑꯣꯡ ꯎꯠꯄꯗꯨꯗ ꯍꯥꯏꯕꯅꯤ ꯀꯩꯅꯣ꯫ ꯏꯃꯥ ꯍꯣꯏꯗ ꯍꯥꯏꯗ꯭ꯔꯕꯁꯨꯅꯦ, ꯑꯩꯈꯣꯏꯗꯤ ꯆꯠꯄ ꯉꯝꯃꯤ꯫ ꯑꯗꯨꯕꯨ ꯌꯨꯝꯒꯤ ꯑꯍꯜ ꯑꯃ ꯂꯩ, ꯍꯥꯏꯗꯕ ꯌꯥꯗꯦ ꯈꯟꯗꯨꯅ ꯍꯥꯏꯔꯝꯕꯩ ꯋꯥꯅꯤ꯫ ꯍꯥꯏꯗ꯭ꯔꯁꯨꯅꯦ, ꯑꯩꯈꯣꯏꯅ ꯆꯠꯈꯤꯕꯗ ꯏꯃꯥ ꯍꯣꯏꯅ ꯀꯩꯗꯧꯗꯣꯔꯤꯕꯒꯦ? ꯍꯥꯏꯐꯝ ꯊꯣꯛꯄꯒꯤ ꯍꯥꯏꯔꯝꯕꯩ ꯋꯥꯅꯤ꯫ ꯏꯃꯥ, ꯋꯥꯁꯤ ꯃꯈꯥ ꯁꯨꯝ ꯇꯥꯟꯅꯔꯒꯨꯝꯁꯤ꯫ ꯃꯁꯤꯗ ꯁꯨꯝ ꯋꯥ ꯃꯈꯥ ꯇꯥꯟꯅꯔꯕꯗꯤ ꯈꯟꯅꯔꯛꯄ ꯇꯥꯔꯦ꯫ ꯑꯩꯈꯣꯏꯁꯨ ꯍꯥꯏꯐꯝ ꯊꯣꯛꯄꯗꯣ ꯏꯃꯥꯗ ꯍꯥꯏꯔꯦꯗꯅ꯫ ꯑꯩꯈꯣꯏ ꯉꯁꯤ ꯅꯣꯡ ꯅꯤꯅꯤꯁꯤꯒꯤ ꯃꯅꯨꯡꯗ ꯀ꯭ꯋꯥꯇꯔꯗ ꯆꯠꯅꯕ ꯇꯧꯔꯅꯤ꯫ ꯏꯃꯥꯅ ꯃꯇꯝ ꯈꯔ ꯌꯨꯝ ꯑꯁꯦ ꯁꯪꯕꯤꯔꯝꯃꯨ꯫ ꯃꯁꯤꯗ ꯏꯃꯥ ꯋꯥ ꯃꯈꯥ ꯇꯥꯟꯅꯔꯒꯨꯝꯁꯤ꯫ ꯏꯃꯥ, ꯑꯩꯈꯣꯏ ꯑꯃꯨꯛ ꯆꯠꯂꯨꯈꯤꯒꯦ꯫ ꯑꯩꯈꯣꯏꯁꯨ ꯌꯨꯝ ꯑꯁꯤꯗ ꯌꯥꯝ ꯊꯨꯅ ꯍꯜꯂꯛꯅꯕ ꯇꯧꯒꯅꯤꯗ꯫ ꯏꯃꯥ ꯍꯣꯏꯁꯨ ꯌꯨꯝ ꯑꯁꯤꯗ ꯐꯖꯅ ꯂꯩꯔꯝꯃꯨ꯫ ꯏꯆꯟꯇꯣꯝꯕꯤ, ꯇꯥꯆꯧ ꯑꯃꯨꯛ ꯆꯠꯂꯨꯈꯤꯒꯦꯀꯣ꯫ ꯐꯔꯦ ꯇꯥꯆꯧ, ꯆꯠꯊꯣꯛꯂꯨꯔꯣ꯫ ꯇꯥꯆꯧ, ꯌꯨꯝ ꯑꯁꯤꯗꯗꯤ ꯈꯔ ꯊꯨꯅ ꯍꯜꯂꯛꯅꯕꯗꯤ ꯇꯧꯀꯣ ꯇꯥꯆꯧ꯫ ꯏꯃꯥ ꯑꯩꯈꯣꯏ ꯑꯅꯤ ꯈꯛꯇꯪ ꯂꯩꯍꯧꯕꯗꯣ ꯅꯨꯡꯉꯥꯏꯇꯦꯕ ꯇꯥꯆꯧ꯫ ꯇꯥꯆꯧꯒꯤ ꯊꯕꯛꯇꯣ ꯍꯦꯛ ꯀꯣꯝꯃꯛꯄꯒ ꯌꯨꯝ ꯑꯁꯤꯗ ꯑꯃꯨꯛ ꯊꯨꯅ ꯍꯜꯂꯛꯎꯀꯣ ꯇꯥꯆꯧ꯫ ꯐꯔꯦ ꯐꯔꯦ ꯊꯣꯏꯕ, ꯆꯠꯅꯕ ꯇꯧꯔꯣ, ꯊꯦꯡꯈ꯭ꯔꯅꯤ ꯅꯪꯁꯨ꯫ ꯏꯃꯥꯅ ꯍꯥꯏꯒꯗꯕꯗꯤ ꯏꯆꯥꯁꯦ ꯅꯀꯣꯛ ꯐꯥꯎꯕ ꯆꯤꯛꯀꯅꯨꯀꯣ, ꯇꯦꯛꯇ ꯀꯥꯏꯗꯅ ꯑꯅꯥ ꯑꯌꯦꯛ ꯌꯥꯎꯗꯅ ꯂꯩꯕ ꯑꯣꯏꯌꯨ ꯏꯆꯥꯁꯤꯗꯤ꯫ ꯏꯇꯥꯎ, ꯀꯗꯥꯏꯗ ꯆꯠꯀꯦ ꯍꯥꯏꯅꯣ? ꯈꯥꯎ ꯃꯌꯣꯝꯅ ꯀꯔꯤꯔꯣ? ꯏꯇꯥꯎ ꯑꯩꯁꯦ ꯎꯅꯗꯕ ꯀꯨꯏꯔꯦ ꯍꯥꯏꯗꯨꯅ ꯑꯩꯁꯨ ꯀꯣꯏꯊꯣꯔꯛꯏꯕꯅꯤꯅꯦ꯫ ꯀꯗꯥꯏꯗ ꯆꯠꯀꯦ ꯍꯥꯏꯅꯣ ꯏꯇꯥꯎꯕꯨ? ꯏꯇꯥꯎ, ꯑꯩꯁꯦ ꯃꯇꯝ ꯈꯔ ꯀ꯭ꯋꯥꯇꯔꯗ ꯂꯩꯇꯕ ꯌꯥꯗ꯭ꯔꯦ꯫ ꯑꯗꯨꯅ ꯀ꯭ꯋꯥꯇꯔꯗ ꯑꯣꯏꯅ ꯂꯩꯔꯨꯔꯒꯦ ꯍꯥꯏꯗꯨꯅ ꯆꯠꯀꯦ ꯍꯥꯏꯗꯨꯅ ꯊꯣꯛꯂꯛꯏꯕꯅꯤ ꯏꯇꯥꯎ꯫ ꯀꯩꯅꯣ ꯍꯥꯏꯁꯤꯕꯨ ꯏꯇꯥꯎ? ꯏꯃꯥꯒ ꯏꯆꯟ ꯇꯣꯝꯕꯤꯒꯁꯦ ꯊꯝꯂꯝꯂꯒ ꯏꯇꯥꯎꯅ ꯀ꯭ꯋꯥꯇꯔꯗ ꯂꯩꯔꯨꯗꯣꯔꯤꯕꯅꯤꯅꯦ꯫ ꯏꯇꯥꯎ, ꯏꯇꯥꯎꯒꯤ ꯊꯕꯛꯇꯣ ꯃꯁꯤꯗꯒꯤ ꯑꯗꯨꯝ ꯆꯠꯂꯁꯨ ꯌꯥꯔ ꯄꯣꯠꯅꯤ꯫ ꯏꯇꯥꯎꯅ ꯆꯠꯇꯕ ꯌꯥꯗꯦ ꯍꯥꯏꯔꯒꯅ ꯏꯃꯥꯒ ꯏꯆꯟ ꯇꯣꯝꯕꯤꯒꯁꯨ ꯄꯨꯕꯤꯈꯣ ꯌꯥꯗ꯭ꯔꯣ ꯏꯇꯥꯎ? ꯃꯈꯣꯏ ꯑꯅꯤꯈꯛ ꯀꯃꯥꯏꯅ ꯌꯨꯝ ꯑꯁꯤꯗ ꯊꯝꯃꯝꯗꯣꯏꯅꯣ ꯏꯇꯥꯎ? ꯏꯇꯥꯎ, ꯑꯩꯈꯣꯏꯁꯨ ꯌꯥꯝ ꯀꯨꯏꯔꯣꯏꯗ꯫ ꯃꯇꯝ ꯈꯔ ꯈꯛꯇꯒꯤ ꯋꯥꯅꯤ꯫ ꯑꯣꯐꯤꯁꯇ ꯊꯕꯛ ꯑꯆꯤꯟꯕ ꯈꯔ ꯂꯩ꯫ ꯑꯗꯨꯅ ꯁꯤꯗꯒꯤ ꯆꯠꯊꯣꯛ ꯆꯠꯁꯤꯟ ꯇꯧꯕꯁꯦ ꯈꯔ ꯐꯔꯛ ꯇꯥꯅꯤ ꯍꯥꯏꯗꯨꯅ ꯆꯠꯀꯦ ꯇꯧꯕꯅꯤ ꯏꯇꯥꯎ꯫ ꯑꯩꯈꯣꯏꯁꯨ ꯌꯥꯝ ꯊꯨꯅ ꯌꯨꯝ ꯑꯁꯤꯗ ꯍꯜꯂꯛꯅꯕ ꯇꯧꯅꯤꯗ꯫ ꯏꯃꯥꯒ ꯏꯆꯟ ꯇꯣꯝꯕꯤꯒꯁꯤꯗꯤ ꯌꯨꯝ ꯑꯁꯦ ꯁꯪꯂꯒ ꯂꯩꯖꯔꯁꯅꯨ ꯍꯥꯏꯗꯨꯅ ꯇꯧꯕꯅꯤꯗ ꯏꯇꯥꯎ꯫ ꯌꯥꯔꯦ ꯏꯇꯥꯎ, ꯑꯩ ꯂꯣꯏꯅ ꯈꯪꯉꯤ꯫ ꯏꯇꯥꯎ ꯑꯩꯒꯤ ꯏꯃꯨꯡꯒꯤ ꯄꯥꯎ ꯈꯨꯗꯤꯡꯃꯛ ꯑꯩ ꯂꯣꯏꯅ ꯇꯥꯖꯔꯦ꯫ ꯏꯇꯥꯎ ꯅꯪꯁꯨ ꯑꯉꯛꯄꯅꯤ꯫ ꯏꯃꯥꯒ ꯏꯆꯟ ꯇꯣꯝꯕꯤꯒꯁꯦ ꯅꯪꯕꯨ ꯂꯨꯅ ꯇꯧꯅꯤ ꯍꯥꯏꯈꯤꯕꯗꯥꯏ? ꯅꯪꯅ ꯊꯕꯛ ꯍꯦꯛ ꯐꯪꯕꯒ ꯃꯈꯣꯏ ꯑꯅꯤꯕꯨ ꯅꯨꯡꯉꯥꯏꯅ ꯊꯝꯅꯦꯅ ꯑꯩꯉꯣꯟꯗ ꯍꯥꯏꯈꯤꯕꯗꯥꯏꯅꯦ ꯏꯇꯥꯎ? ꯑꯗꯨꯒ ꯅꯪꯅ ꯃꯤ ꯃꯆꯥꯒꯤ ꯋꯥꯈꯜ ꯈꯟꯕ, ꯅꯨꯄꯤ ꯑꯉꯥꯡꯅ ꯄꯪꯏꯟꯗ ꯏꯟꯖꯜꯂꯒ ꯅꯨꯄꯤ ꯑꯉꯥꯡꯒꯤ ꯃꯋꯥ ꯂꯧꯕ ꯏꯇꯥꯎ ꯅꯪꯁꯦ ꯉꯛꯇꯕ ꯉꯝꯗꯦ꯫ ꯏꯆꯟ ꯇꯣꯝꯕꯤꯅ ꯃꯁꯥꯒꯤ ꯃꯍꯩꯐꯥꯎ ꯇꯝꯖꯗꯕ ꯃꯈꯩ ꯐꯤ ꯁꯥꯗꯨꯅ ꯅꯪꯕꯨ ꯃꯇꯤꯛ ꯆꯥꯕ ꯃꯤ ꯑꯃ ꯑꯣꯏꯔꯗꯤ ꯍꯥꯏꯗꯨꯅ ꯂꯥꯏꯔꯤꯛ ꯇꯝꯍꯜꯂꯛꯈꯤꯕ ꯅꯠꯇ꯭ꯔꯣ ꯏꯇꯥꯎ? ꯍꯧꯖꯤꯛꯇꯤ ꯅꯪ ꯃꯇꯤꯛ ꯆꯥꯕ ꯄꯨꯂꯤꯁ ꯑꯣꯐꯤꯁꯥꯔ ꯑꯃ ꯑꯣꯏꯔꯦ꯫ ꯑꯗꯨꯅ ꯏꯃꯥꯒꯤ ꯏꯆꯟ ꯇꯣꯝꯕꯤꯒꯁꯦ ꯀꯔꯤꯁꯨ ꯈꯟꯗ꯭ꯔꯦ ꯍꯥꯏꯕ ꯅꯠꯇ꯭ꯔꯣ? ꯐꯔꯦ, ꯅꯪꯅ ꯅꯨꯡꯁꯤꯕꯤꯗ꯭ꯔꯕ ꯏꯃꯥꯒꯤ ꯏꯆꯟ ꯇꯣꯝꯕꯤꯒꯁꯦ ꯑꯩꯒꯤ ꯌꯨꯝꯗ ꯄꯨꯈ꯭ꯔꯒꯦ꯫ ꯑꯗꯨꯕꯨ ꯃꯈꯣꯏ ꯑꯅꯤꯕꯨ ꯑꯩꯒꯤ ꯏꯃꯥ ꯑꯃꯗꯤ ꯏꯆꯟꯃꯛꯅꯤ ꯈꯟꯗꯨꯅ ꯑꯩꯅ ꯌꯣꯛꯂꯒꯅꯤ꯫ ꯅꯪꯅꯦ, ꯃꯇꯨꯡ ꯃꯅꯥꯎ ꯑꯩꯉꯣꯟꯗ ꯂꯝꯕꯤ ꯂꯝꯒꯥꯡꯗ ꯊꯦꯡꯅꯔꯕꯁꯨ ꯀꯧꯔꯛꯀꯅꯨ ꯏꯇꯥꯎ꯫ ꯅꯪꯒꯨꯝꯕ ꯃꯤꯁꯤꯗꯤꯅꯦ ꯑꯩ ꯃꯔꯨꯞ ꯑꯣꯏꯅ ꯇꯤꯟꯅꯕꯗ ꯏꯀꯥꯏ꯫ ꯑꯗꯨꯛ ꯌꯥꯝꯅ ꯅꯄꯨꯛꯆꯦꯜ ꯄꯤꯛꯄ ꯑꯩꯅ ꯅꯪꯕꯨ ꯃꯇꯤꯛ ꯆꯥꯕ ꯃꯤ ꯑꯃ ꯑꯣꯏꯔꯕꯗꯤ ꯏꯃꯥꯒꯤ ꯏꯆꯟ ꯇꯣꯝꯕꯤꯒꯒꯤ ꯑꯋꯥꯕꯁꯤ ꯀꯣꯛꯂꯒꯅꯤ ꯍꯥꯏꯗꯨꯅ ꯑꯩꯅ ꯅꯪꯕꯨ ꯑꯁꯤꯒꯤ ꯊꯥꯛꯁꯤ ꯌꯧꯅꯕ ꯍꯣꯠꯅꯕꯤꯈꯤꯕꯅꯤ ꯏꯇꯥꯎ꯫ ꯑꯗꯨꯒ ꯉꯁꯤꯗꯤ ꯅꯪꯅ ꯇꯧꯊꯣꯔꯛꯏꯕ ꯃꯇꯧꯁꯤꯗꯤ ꯏꯇꯥꯎ, ꯑꯩ ꯌꯥꯝꯅ ꯄꯦꯟꯗꯦ꯫ ꯏꯇꯥꯎ, ꯑꯩ ꯌꯥꯝꯅ ꯂꯥꯟꯈ꯭ꯔꯦ꯫ ꯑꯩꯅ ꯋꯥꯈꯜ ꯊꯦꯜꯂꯨꯕꯗꯒꯤ ꯊꯣꯛꯈꯤꯕ ꯉꯥꯛꯇꯅꯤ꯫ ꯉꯁꯤꯗꯒꯤꯗꯤ ꯏꯃꯥꯒꯤ ꯏꯆꯟ ꯇꯣꯝꯕꯤꯒꯁꯦ ꯑꯃꯨꯛ ꯍꯟꯅ ꯃꯃꯤꯠꯇꯒꯤ ꯃꯄꯤ ꯇꯥꯍꯜꯂꯔꯣꯏ꯫ ꯃꯈꯣꯏꯕꯨ ꯀꯩꯗꯧꯅꯨꯡꯗ ꯑꯩꯅ ꯍꯨꯟꯗꯣꯛꯂꯒ ꯆꯠꯂꯔꯣꯏ꯫ ꯏꯃꯥ, ꯑꯩꯕꯨ ꯑꯃꯨꯛꯇ ꯉꯥꯛꯄꯤꯌꯨ꯫ ꯑꯩꯅ ꯋꯥꯈꯜ ꯊꯦꯜꯂꯨꯕꯗꯒꯤ ꯊꯣꯛꯈꯤꯕ ꯉꯥꯛꯇꯅꯤ, ꯏꯃꯥ꯫ ꯉꯁꯤꯗꯒꯤꯗꯤ ꯏꯃꯥꯒ ꯏꯆꯟ ꯇꯣꯝꯕꯤꯒꯁꯦ ꯅꯨꯡꯉꯥꯏꯅ ꯊꯝꯂꯗꯕꯅꯤ꯫ ꯅꯆꯥꯕꯨ ꯑꯃꯨꯛꯇ ꯉꯥꯛꯄꯤꯌꯨ, ꯏꯃꯥ꯫ ꯅꯆꯥ ꯌꯥꯝꯅ ꯂꯥꯟꯈ꯭ꯔꯦ꯫ ꯊꯣꯏꯕ, ꯀꯔꯤꯅꯣ ꯅꯪꯅ ꯑꯗꯨꯝꯅ ꯍꯥꯏꯔꯤꯕꯗꯨꯕꯣ? ꯏꯃꯥꯗꯤ ꯀꯔꯤꯁꯨ ꯈꯟꯕ ꯂꯩꯇꯦꯗ ꯏꯆꯥꯗ꯫ ꯏꯆꯥꯅꯅꯦ ꯑꯁꯨꯝꯅ ꯒ꯭ꯌꯥꯟ ꯇꯥꯔꯛꯄꯗꯨꯅꯦ ꯏꯃꯥꯅ ꯉꯥꯏꯖꯔꯤꯕꯁꯦ꯫ ꯏꯃꯥꯗꯤꯅꯦ ꯀꯔꯤꯁꯨ ꯈꯟꯕ ꯂꯩꯇꯦ ꯅꯈꯣꯏꯗ꯫ ꯀꯔꯤꯁꯨ ꯈꯜꯂꯨꯔꯅꯨ ꯏꯇꯥꯎ꯫ ꯍꯧꯖꯤꯛꯇꯤꯅꯦ ꯅꯨꯡꯁꯤ ꯆꯥꯟꯅꯅꯅꯦ ꯅꯨꯡꯉꯥꯏꯅ ꯂꯩꯔ ꯂꯣꯏꯔꯦ꯫ ꯀꯥꯟꯅꯗꯦ ꯏꯇꯥꯎ, ꯀꯩꯊꯦꯜꯗ ꯆꯠꯂꯒꯅꯦ ꯉꯥ ꯑꯆꯧꯕ ꯑꯃ ꯂꯩꯔꯨꯁꯤ ꯂꯥꯎ꯫ ꯑꯗꯨꯒꯅꯦ ꯑꯩꯈꯣꯏ ꯄꯨꯟꯅ ꯍꯥꯎꯅ ꯆꯥꯊꯣꯛꯁꯤ꯫ ꯍꯣꯏ ꯏꯇꯥꯎ꯫ ꯏꯆꯟ ꯇꯣꯝꯕꯤ, ꯅꯅꯝꯃꯒꯅꯦ ꯈꯥꯎꯁꯨ ꯄꯨꯁꯜꯂꯣ꯫ ꯑꯗꯨꯒꯅꯦ ꯇꯤꯜꯍꯧ ꯆꯅꯝꯗꯣ ꯁꯦꯝꯃꯝꯃꯣ꯫ ꯇꯥꯆꯧ ꯍꯣꯏꯅꯦ ꯉꯥ ꯂꯩꯔꯨꯈꯤꯒꯦ ꯀꯩꯊꯦꯜꯗꯒꯤ꯫ ꯍꯣꯏ ꯇꯥꯆꯧ, ꯂꯩꯔꯨꯔꯣ꯫ ꯉꯥꯗꯣ ꯈꯔ ꯆꯥꯎꯕ ꯑꯃ ꯈꯜꯂꯒ ꯂꯩꯔꯧꯀꯣ ꯇꯥꯆꯧ꯫ ꯉꯁꯤꯗꯤ ꯑꯩꯁꯦ ꯌꯥꯝ ꯅꯨꯡꯉꯥꯏ꯫ ꯇꯥꯆꯧꯅ ꯁꯨꯃꯥꯏꯅ ꯒ꯭ꯌꯥꯟ ꯇꯥꯔꯛꯄꯁꯦ, ꯑꯁꯤꯅꯦ ꯏꯃꯥ ꯏꯕꯥꯅꯤꯅ ꯉꯥꯏꯖꯔꯤꯕꯁꯦ꯫